ꯍꯦꯜꯂꯣ ꯒꯥꯏꯁ, ꯃꯇꯝ ꯀꯨꯏꯔꯕꯒꯤ ꯇꯨꯡꯗꯀꯣ, ꯚꯤꯗꯤꯑꯣꯁꯦ ꯅꯝꯕꯁꯦ ꯇꯁꯦꯡꯅ ꯁꯪꯉꯨꯗ꯭ꯔꯦ꯫ ꯑꯗꯣ ꯍꯧꯖꯤꯛꯇꯤ ꯑꯀꯣꯟꯕ ꯑꯃꯨꯛ ꯂꯥꯟꯁꯦ ꯇꯧꯔꯛꯄꯗꯒꯤ, ꯂꯤꯂꯥ ꯑꯃꯨꯛ ꯊꯤꯡꯖꯤꯟꯕꯒꯤꯀꯣ, ꯑꯩꯉꯣꯟꯗ ꯒꯦꯞ ꯈꯛꯇꯪ ꯂꯩꯕꯁꯤꯗ ꯚꯤꯗꯤꯑꯣꯁꯦ ꯅꯝꯒꯦꯅ ꯇꯧꯔꯒ ꯅꯝꯕꯅꯦ꯫ ꯑꯩꯅ ꯅꯍꯥꯟꯈꯩ, ꯀꯩ ꯍꯥꯏꯅꯤ, ꯅꯝꯃꯛꯇꯕꯗꯣ, ꯑꯗꯨꯗꯨꯒꯤ ꯃꯔꯝꯁꯨ ꯑꯗꯨꯝ ꯍꯥꯏꯖꯔꯛꯀꯦꯕꯀꯣ꯫ ꯑꯗꯨꯒ ꯇꯥꯏꯇꯜꯗꯩꯁꯨ ꯈꯪꯕꯨꯗꯤ ꯈꯪꯒꯅꯤ ꯑꯩꯅ ꯍꯥꯏꯖꯔꯤꯕ ꯄꯣꯠꯁꯦ꯫ ꯑꯗꯣ ꯃꯌꯥꯝ ꯚꯤꯗꯤꯑꯣꯁꯦ ꯃꯈꯥ ꯇꯥꯅ ꯌꯦꯡꯉꯒ ꯀꯔꯤ ꯍꯥꯏꯕꯅꯣ ꯍꯥꯏꯕꯗꯣ, ꯀꯔꯤ ꯃꯔꯝꯒꯤꯅꯣꯅ ꯍꯥꯏꯕꯗꯣ ꯃꯌꯥꯝ ꯄꯨꯟꯅ ꯈꯪꯃꯤꯟꯅꯔꯁꯦ꯫ ꯑꯗꯨꯗꯤ ꯚꯤꯗꯤꯑꯣꯁꯦ ꯍꯧꯅꯕ ꯇꯧꯁꯤꯀꯣ꯫ ꯃꯌꯥꯝ ꯄꯨꯝꯅꯃꯛ ꯇꯔꯥꯝꯅ ꯑꯣꯛꯆꯔꯤ ꯋꯥꯟꯁ ꯑꯒꯦꯟ꯫ ꯑꯗꯣ ꯁꯤꯒꯤ ꯚꯤꯗꯤꯑꯣꯁꯦ ꯑꯩ ꯁꯦꯝꯁꯤꯔꯥ ꯁꯦꯝꯒꯨꯝꯁꯤꯔꯥ, ꯁꯦꯝꯁꯤꯔꯥ ꯁꯦꯝꯒꯨꯝꯁꯤꯔꯥ ꯁꯨꯝ ꯈꯟꯕꯅꯦ꯫ ꯑꯗꯨꯗꯩꯗꯨꯗ ꯁꯦꯝꯕꯅ ꯐꯔꯦꯅ ꯈꯟꯒꯠꯂꯛꯑꯕ꯫ ꯈꯟꯒꯠꯂꯛꯑꯕ ꯍꯥꯏꯕ ꯃꯤꯟꯁ, ꯀꯩꯅꯣ ꯇꯧꯗꯦꯕ, ꯅꯨꯡꯉꯥꯏꯇꯕꯁꯦ ꯁꯨꯝ ꯍꯦꯟꯖꯤꯜꯂꯛꯑꯦꯕ꯫ ꯑꯗꯣ ꯁꯨꯝ ꯃꯤ ꯍꯥꯏꯕ ꯃꯤꯁꯤꯅ ꯚꯥꯞ ꯇꯥꯁꯤꯜꯂꯛꯇ꯭ꯔꯒꯗꯤ, ꯑꯗꯨꯝ ꯑꯩꯒꯤ ꯁꯥꯏꯠꯇꯩꯅꯤ ꯈꯪꯗꯦ, ꯑꯩꯈꯣꯏ ꯑꯥꯔꯇꯤꯁ ꯑꯇꯩꯒꯤ ꯁꯥꯏꯠꯇꯩꯅꯤ ꯈꯪꯗꯦ, ꯑꯗꯨꯝ ꯈꯖꯤꯛ ꯈꯖꯤꯛ ꯃꯥꯏ ꯃꯥꯏ ꯑꯉꯝ ꯑꯉꯝꯕꯈꯩꯗꯨꯅ ꯁꯤꯌꯥꯔ ꯇꯧꯅꯔꯁꯦꯅ ꯑꯗꯨꯃꯥꯏꯅꯗꯤ ꯇꯧꯖꯕꯅꯦ꯫ ꯑꯗꯣ ꯗꯥ ꯁꯨꯔꯅꯕꯨꯗꯤ ꯃꯥꯅ ꯐꯦꯁꯕꯨꯛ ꯂꯥꯏꯐꯇ ꯃꯥ ꯊꯥꯒꯠꯇꯅ ꯈꯣꯠꯀꯠꯇꯅꯕꯨꯗꯤ ꯇꯧꯕꯅꯦꯕꯀꯣ꯫ ꯑꯗꯣ ꯇꯁꯦꯡꯅ ꯄꯣꯏꯟꯗ ꯂꯥꯛꯑꯕꯗ ꯑꯇꯩ ꯑꯝꯇ ꯅꯠꯇꯦꯗ꯫ ꯂꯤꯂꯥꯁꯦ ꯑꯩꯈꯣꯏ ꯑꯥꯔꯇꯤꯁ ꯄꯨꯝꯅꯃꯛꯁꯦ ꯑꯩꯈꯣꯏꯅ ꯇꯧꯖꯔꯤꯕ, ꯖꯁ ꯐꯤꯂꯝꯕꯨ ꯑꯣꯏꯔꯣ, ꯑꯗꯒꯤ ꯑꯩꯈꯣꯏ ꯁꯨꯃꯥꯡ ꯂꯤꯂꯥꯕꯨ ꯑꯣꯏꯔꯣ, ꯇꯧꯖꯔꯤꯕ ꯄꯣꯠꯁꯤꯅ ꯑꯩꯈꯣꯏꯗꯤ ꯆꯥꯖꯔꯤꯅꯦꯕ, ꯁꯤꯗꯒꯤ ꯈꯔ ꯐꯪꯖꯔꯛꯄꯗꯨꯅꯀꯣ꯫ ꯑꯗꯣ ꯑꯍꯤꯡ ꯇꯨꯝꯗꯈꯩ ꯁꯤꯗꯩꯁꯤꯗ ꯑꯃꯔꯣꯝꯗꯗꯤ ꯁꯨꯇꯤꯡ ꯇꯧꯕ ꯈꯣꯠꯄ ꯍꯥꯏꯁꯦ, ꯍꯣꯏ, ꯃꯣꯏꯒꯤꯁꯨ ꯋꯥꯗꯕ ꯅꯠꯇꯦ, ꯊꯕꯛ ꯑꯃ ꯇꯧꯕ ꯍꯥꯏꯁꯦ ꯂꯣꯏ ꯋꯥꯔꯤ ꯉꯥꯛꯇꯅꯦꯕ꯫ ꯑꯗꯨꯕꯨ ꯃꯣꯏꯒꯤꯅ ꯑꯃꯨꯛ ꯈꯔ ꯐꯩꯌꯦ꯫ ꯑꯗꯨꯒ ꯑꯩꯈꯣꯏꯒꯤꯗꯤ ꯇꯁꯦꯡꯅ ꯍꯥꯏꯇꯥꯔꯒꯗꯤ, ꯂꯤꯂꯥ ꯃꯐꯝꯗ ꯑꯗꯨꯃꯥꯏꯅ ꯁꯥꯟꯅꯕ ꯍꯥꯏꯁꯦ ꯁꯥꯟꯅꯔꯦ꯫ ꯑꯗꯣ ꯃꯣꯏꯒꯤꯗꯤ ꯐꯤꯂꯝꯒꯤꯗꯤ ꯂꯤꯛ ꯑꯣꯏꯕꯁꯦ ꯌꯥꯝ ꯇꯣꯏꯅ ꯂꯩꯗꯅꯀꯣ, ꯌꯥꯝ ꯇꯣꯏꯅ ꯊꯣꯛꯄ ꯈꯣꯠꯄ ꯑꯗꯨꯒꯨꯝꯕꯗꯤ ꯑꯗꯨꯝ ꯀꯥ ꯍꯦꯟꯅꯗꯤ ꯇꯧꯗꯕ꯭ꯔꯥ ꯍꯥꯏꯅꯗꯤ ꯈꯜꯂꯦ, ꯖꯁ ꯑꯩꯒꯤ ꯃꯣꯠꯀꯤ ꯋꯥꯅꯤꯀꯣ꯫ ꯑꯗꯩꯗꯨꯗ ꯑꯩꯅ ꯍꯥꯏꯖꯅꯤꯡꯉꯤꯗꯤ, ꯑꯩꯈꯣꯏꯒꯤ ꯂꯤꯂꯥꯁꯦ ꯇꯝꯕ ꯃꯇꯝꯗ ꯌꯥꯝ ꯋꯥꯏꯀꯣ꯫ ꯂꯤꯂꯥ ꯆꯠꯅ ꯆꯠꯅꯁꯨ ꯇꯝꯈꯤ꯫ ꯍꯟꯗꯛꯀꯤ ꯂꯤꯂꯥ ꯑꯩꯈꯣꯏꯒꯤ ꯑꯔꯣꯏꯕ ꯐꯤꯔꯦꯞ ꯍꯥꯏꯔꯤꯕ ꯂꯤꯂꯥꯁꯦ ꯌꯥꯝ ꯋꯥꯏꯌꯦ꯫ ꯂꯤꯂꯥ ꯆꯠꯅ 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 ꯂꯥꯟ, ꯍꯥꯏꯕꯗꯤ ꯂꯥꯟ ꯇꯧꯕꯗꯣ, ꯍꯥꯡꯗꯣꯔꯛꯄꯗꯒꯤ ꯆꯠꯄ ꯌꯥꯔꯅꯤ, ꯍꯔꯥꯎ ꯀꯨꯝꯍꯩ ꯈꯔꯗꯤ ꯇꯧꯕ ꯌꯥꯔꯅꯤ ꯍꯥꯏꯕꯗꯨꯒꯤ ꯑꯩꯈꯣꯏꯁꯨ ꯃꯌꯥꯝꯒꯤ ꯁꯦꯕꯥ ꯇꯧꯕ ꯍꯧꯖꯧꯔꯕꯅꯦꯕꯀꯣ꯫ ꯑꯗꯨꯒ ꯑꯃꯨꯛ ꯍꯧꯖꯤꯛꯀꯤ ꯂꯥꯟꯁꯤ ꯇꯧꯕꯒꯤ ꯑꯃꯨꯛ ꯂꯦꯞꯄꯦꯗꯅꯀꯣ ꯑꯃꯨꯛ꯫ ꯑꯗꯣ ꯃꯔꯛꯇ ꯆꯠꯆꯈꯤꯕ ꯂꯤꯂꯥ ꯃꯔꯛꯁꯤꯗꯀꯣ, ꯂꯤꯂꯥꯁꯨ ꯅꯣꯡꯃꯗ ꯑꯍꯨꯝ ꯃꯔꯤ, ꯑꯍꯨꯝ ꯃꯔꯤ ꯆꯠꯂꯦꯀꯣ꯫ ꯑꯗꯨꯒ ꯑꯃꯨꯛ ꯇꯨꯝꯕꯁꯦ ꯇꯨꯝꯗꯕꯤꯗ ꯍꯧꯒꯠꯂꯛꯑꯒ ꯑꯃꯨꯛ ꯂꯤꯂꯥ ꯇꯝꯕꯅꯦꯅ ꯆꯠꯇꯣꯏꯅꯦꯕ꯫ ꯀꯩꯒꯤꯅꯣꯗ ꯂꯤꯂꯥ ꯑꯅꯧꯕꯗꯤ ꯂꯩꯁꯤꯜꯂꯛꯇꯕ, ꯁꯣꯝꯗ ꯀꯧꯕꯗꯤ ꯍꯦꯟꯖꯤꯜꯂꯛꯄꯒꯤ ꯑꯩꯈꯣꯏꯁꯦ ꯑꯗꯨꯃꯥꯏꯅ ꯇꯧꯔꯒ ꯑꯥꯔꯇꯤꯁꯁꯤꯡꯁꯦ ꯋꯥꯔꯁꯨ ꯋꯥꯅ ꯇꯝꯕꯁꯦ, ꯁꯤ ꯂꯤꯂꯥꯁꯦ ꯑꯝꯇꯪꯗꯤ ꯐꯣꯡꯗꯣꯛꯑꯁꯦꯗꯅ ꯑꯩꯈꯣꯏꯁꯨ ꯑꯗꯨꯃꯥꯏꯅ ꯇꯧꯅꯔꯀꯥꯟꯗ ꯂꯤꯂꯥꯁꯦ ꯋꯥꯅ ꯇꯝꯃꯦ꯫ ꯄꯩꯁꯥ ꯂꯩꯇ ꯂꯩꯇ ꯑꯥꯔꯇꯤꯁ ꯄꯨꯝꯅꯃꯛꯁꯦ ꯂꯣꯏ ꯋꯥꯅꯔꯤꯕ ꯉꯥꯛꯇꯅꯤ꯫ ꯄꯩꯁꯥ ꯂꯩꯇ ꯂꯩꯇ ꯑꯩꯈꯣꯏ ꯂꯤꯂꯥꯁꯦ ꯇꯧꯃꯤꯟꯅꯔꯦ, ꯑꯗꯨꯒ ꯗ꯭ꯔꯦꯁꯀꯤ ꯇꯧꯕ ꯈꯣꯠꯄ ꯂꯣꯏꯅꯃꯛ ꯇꯧꯗꯨꯅ ꯂꯧꯔꯦ꯫ ꯄꯩꯁꯥ ꯑꯗꯨꯛꯀꯤ ꯃꯇꯤꯛ ꯆꯪꯈ꯭ꯔꯦꯕꯀꯣ ꯂꯤꯂꯥ ꯇꯝꯕꯗ, ꯑꯗꯒꯤ ꯑꯩꯈꯣꯏꯒꯤ ꯆꯠꯊꯣꯛ ꯆꯠꯁꯤꯟ ꯑꯗꯨ ꯖꯁ ꯃꯌꯥꯝ ꯑꯃ ꯂꯩꯈ꯭ꯔꯦꯀꯣ, ꯑꯍꯤꯡ ꯇꯨꯝꯗꯅ ꯍꯣꯠꯅꯖꯈꯤꯕ ꯈꯣꯠꯈꯤꯕ ꯃꯌꯥꯝ꯫ ꯑꯗꯣ ꯋꯥꯔꯤꯅꯦꯕ, ꯑꯩꯈꯣꯏꯅ ꯑꯗꯨꯛ ꯌꯥꯝꯅ ꯋꯥꯅ ꯇꯧꯖꯗꯅ ꯂꯤꯂꯥꯁꯤꯗꯕꯨ ꯄꯨꯊꯣꯛꯆꯔꯒꯗꯤ ꯍꯥꯏꯅ ꯑꯩꯈꯣꯏ ꯑꯥꯔꯇꯤꯁꯅ ꯇꯧꯖꯔꯤꯕꯁꯤꯡꯁꯦ, ꯑꯩꯈꯣꯏ ꯁꯨꯃꯥꯡ ꯂꯤꯂꯥ, ꯑꯩꯈꯣꯏꯒꯤ ꯄꯥꯔꯇꯤ ꯏꯃꯥ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟ ꯁꯤ ꯈꯛꯇꯒꯤ ꯋꯥ ꯅꯠꯇꯦ, ꯗꯣꯟ ꯑꯇꯣꯞꯄꯒꯤꯁꯨ ꯁꯤꯒꯨꯝꯕꯁꯦ ꯑꯗꯨꯝ ꯃꯥꯌꯣꯛꯅꯔꯝꯒꯅꯦꯅ ꯈꯟꯖꯩꯌꯦꯕꯀꯣ꯫ ꯂꯤꯂꯥꯁꯦ ꯑꯩꯈꯣꯏꯅ ꯑꯗꯨꯛ ꯋꯥꯅ ꯇꯝꯃꯤꯁꯦ, ꯑꯩꯈꯣꯏꯅ ꯄ꯭ꯂꯦꯠꯐꯣꯝ ꯃꯐꯝ ꯑꯃꯗ ꯁꯥꯟꯅꯔꯨꯕ ꯃꯇꯝꯗ ꯃꯣꯏꯅ ꯚꯤꯗꯤꯑꯣꯁꯦ ꯀꯥꯞꯄ, ꯃꯇꯦꯛ ꯑꯃ ꯀꯩ ꯑꯃ ꯖꯁ ꯃꯣꯏꯅ ꯍꯥꯞꯅꯤꯡꯕꯗꯤ ꯍꯥꯞꯆꯧ, ꯀꯩꯁꯨ ꯀꯥꯏꯗꯦ꯫ ꯂꯤꯂꯥꯗꯨꯒꯤ ꯃꯇꯦꯛ ꯑꯃ, ꯁꯤ ꯃꯇꯥꯡꯁꯦ ꯃꯣꯏꯅ ꯄꯥꯝꯖꯕ, ꯁꯤ ꯃꯇꯥꯡꯁꯦ ꯑꯩꯅ ꯄꯥꯝꯖꯩ ꯍꯦꯒ ꯍꯥꯏꯖꯔꯀꯥꯟꯗ ꯑꯗꯨꯃꯥꯏꯅ ꯀꯥꯞꯄꯗꯨꯗꯤ ꯀꯩꯁꯨ ꯀꯥꯏꯗꯦ꯫ ꯑꯗꯨꯗꯤ ꯀꯥꯞꯆꯁꯅꯨ, ꯑꯗꯨꯐꯥꯎꯗꯤ ꯑꯩꯈꯣꯏ ꯊꯤꯡꯉꯣꯏꯕꯀꯣ꯫ ꯑꯗꯩ ꯏꯁꯩ ꯁꯤꯟ ꯃꯇꯦꯛ ꯑꯃꯒ ꯀꯥꯞꯆꯕ, ꯃꯥꯏ ꯃꯥꯏꯒꯤ ꯇꯧꯖꯕꯗ ꯀꯩꯁꯨ ꯀꯥꯏꯗꯦ꯫ ꯑꯗꯨ ꯅꯠꯇꯕꯤꯗ ꯊꯑꯣꯏꯅ ꯍꯧꯖꯤꯛꯇꯤ ꯀꯦꯃꯦꯔꯥꯁꯤꯁꯨ ꯐꯣꯟꯁꯤꯁꯨ ꯑꯇꯥꯡ ꯑꯇꯥꯡ ꯊꯣꯛꯂꯛꯄꯅꯤꯅ ꯀꯦꯃꯦꯔꯥꯗꯒꯤ ꯍꯦꯟꯅ ꯔꯤꯖꯜ ꯁꯦꯡꯕ ꯐꯣꯟ ꯃꯌꯥꯝ ꯊꯣꯛꯅꯔꯦ꯫ ꯑꯥꯏꯐꯣꯟ ꯑꯗꯨ ꯑꯗꯥ ꯃꯌꯥꯝ ꯑꯃ, ꯁꯦꯝꯁꯨꯡ ꯑꯗꯨ ꯑꯗꯨ ꯃꯌꯥꯝ ꯄꯥꯏꯅꯈ꯭ꯔꯦꯀꯣ꯫ ꯁꯣꯔꯤ, ꯃꯌꯥꯝ ꯑꯃ ꯄꯥꯏꯅꯈ꯭ꯔꯦ꯫ ꯄꯥꯏꯅꯔꯦ, ꯀꯦꯃꯦꯔꯥ ꯑꯁꯦꯡ ꯑꯁꯦꯡꯕ ꯂꯣꯏ ꯄꯥꯏꯅꯔꯦꯕꯀꯣ꯫ ꯑꯗ ꯄꯥꯏꯅꯔꯦ, ꯂꯤꯂꯥ ꯑꯁꯦꯡ ꯑꯁꯦꯡꯕꯁꯦ ꯄꯥꯏꯅꯔꯒ, ꯀꯦꯃꯦꯔꯥ ꯑꯁꯦꯡ ꯑꯁꯦꯡꯕꯁꯦ ꯄꯥꯏꯅꯔꯀꯥꯟꯗ ꯚꯤꯗꯤꯑꯣꯁꯦ ꯐꯖꯅ ꯅꯝꯕ ꯌꯥꯎꯔꯤꯕ ꯃꯤ ꯃꯔꯛꯇ ꯑꯩꯈꯣꯏꯅꯗꯤ ꯎꯕ ꯅꯠꯇꯦ, ꯖꯁ ꯑꯩꯈꯣꯏꯗꯤ ꯂꯤꯂꯥ ꯁꯥꯟꯅꯔꯤꯕꯅꯦꯕꯀꯣ꯫ ꯂꯤꯂꯥ ꯁꯥꯟꯅꯔꯤꯕꯅꯤꯅ ꯑꯩꯈꯣꯏ ꯚꯥꯕꯣꯛꯇ ꯌꯦꯡꯕ, ꯖꯁ ꯑꯗꯨ ꯑꯗꯨ ꯇꯧꯕꯗꯨꯗꯤ ꯑꯩꯈꯣꯏꯗꯤ ꯀꯩꯁꯨ ꯌꯦꯡꯕꯁꯨ ꯉꯝꯗꯦ꯫ ꯍꯣꯏ, ꯃꯔꯛꯇꯒ ꯊꯦꯡꯅꯕ ꯋꯥꯅꯤ, ꯑꯩꯈꯣꯏꯅꯒ ꯂꯩꯊꯣꯛꯎꯕꯗꯒ ꯃꯄꯥ ꯆꯥꯅꯔꯀꯥꯟꯗꯒ ꯁꯨꯝ ꯊꯦꯡꯅꯕ ꯌꯥꯎꯗꯤ ꯌꯥꯎꯋꯦ꯫ ꯑꯗꯣ ꯑꯩꯈꯣꯏ ꯃꯦꯀꯞ ꯃꯅꯨꯡ ꯆꯪꯀꯥꯟꯗ ꯑꯥꯗ ꯚꯤꯗꯤꯑꯣ ꯑꯃ ꯅꯝꯃꯤꯁꯦ, ꯍꯥꯏꯐꯦꯠ ꯀꯩꯅꯣ ꯇꯧꯕꯤ ꯈꯣꯠꯄ ꯃꯇꯦꯛ ꯑꯃ ꯅꯝꯃꯤ, ꯑꯗꯨ ꯅꯠꯇꯕꯤꯗ ꯊꯑꯣꯏꯅ ꯃꯤꯅꯤꯠ ꯀꯩꯅꯣꯈꯛ ꯁꯥꯟꯅꯕꯁꯤꯗ ꯄꯨꯡ ꯑꯃꯒ ꯃꯈꯥꯏ, ꯄꯨꯡ 2 ꯐꯥꯅꯤꯡ ꯆꯤꯠ ꯐꯥꯗꯤ ꯐꯥꯗꯦ꯫ ꯍꯟꯗꯛꯀꯤ ꯂꯤꯂꯥꯁꯦ ꯈꯤꯇꯪꯗꯤ ꯇꯦꯜꯂꯦꯕꯀꯣ, ꯃꯌꯥꯝꯁꯨ ꯇꯦꯜꯂꯦ ꯇꯦꯜꯂꯦ ꯑꯗꯨꯝ ꯍꯥꯏꯔꯝꯕꯅꯦ꯫ ꯂꯤꯂꯥꯗꯤ ꯐꯖꯩ, ꯅꯣꯏ ꯂꯤꯂꯥꯁꯦ ꯇꯦꯟꯃꯟꯈ꯭ꯔꯦꯀꯣ, ꯈꯔ ꯁꯥꯡꯇꯣꯛꯑꯣꯅ ꯑꯗꯨꯃꯥꯏꯅ ꯀꯃꯦꯟꯗꯤ ꯂꯥꯛꯑꯦ꯫ ꯑꯗꯣ ꯇꯦꯟꯁꯨ ꯇꯦꯟꯈ꯭ꯔꯕ ꯃꯔꯛꯁꯤꯗ ꯑꯃꯨꯛꯅꯦ ꯃꯣꯏꯅꯅꯦ ꯂꯤꯂꯥꯁꯤꯒꯤ ꯁꯤꯟꯁꯤꯡꯁꯦ ꯑꯃꯨꯛ ꯑꯩꯈꯣꯏꯒꯤ ꯃꯤꯅꯤꯠ ꯍꯥꯐ ꯑꯦꯟ ꯑꯋꯥꯔꯒꯨꯝꯕ, ꯑꯗꯒꯤ ꯑꯗꯨꯃꯥꯏꯅ ꯅꯝꯊꯣꯔꯛꯑꯦꯕ꯫ ꯑꯗꯨꯗꯤ ꯂꯤꯂꯥ ꯑꯃꯈꯛꯇꯨꯗ ꯍꯥꯐ ꯑꯦꯟ ꯑꯋꯥꯔ ꯅꯝꯊꯣꯛꯑꯒ, ꯍꯥꯐ ꯑꯦꯟ ꯑꯋꯥꯔꯁꯦ ꯇꯪꯈꯥꯏ, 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 ꯇꯪꯈꯥꯏ ꯂꯣꯏ ꯅꯝꯊꯣꯔꯛꯑꯅꯤ ꯃꯥꯏ ꯃꯥꯏꯒꯤꯗ꯫ ꯑꯗꯨꯏꯗꯤ ꯑꯩꯈꯣꯏꯒꯤ ꯂꯤꯂꯥꯗꯣ ꯃꯣꯏꯅ ꯊꯥꯒꯠꯂꯛꯑꯅꯤ, ꯁꯕꯁꯀ꯭ꯔꯥꯏꯕꯔ, ꯚ꯭ꯌꯨꯋꯔꯁ ꯑꯃꯗꯤ ꯂꯥꯏꯛ ꯄꯥꯝꯕꯒꯤꯗꯃꯛꯇ ꯊꯥꯒꯠꯂꯛꯑꯅꯤ꯫ ꯊꯥꯒꯠꯂꯛꯄꯗ ꯉꯥꯏꯍꯥꯛꯇꯪꯗꯤ ꯚ꯭ꯌꯨꯗꯣ ꯖꯔ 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 ꯌꯦꯡꯈ꯭ꯔꯅꯤ꯫ ꯑꯗꯨꯏꯗꯤ ꯑꯩꯈꯣꯏꯅ ꯂꯤꯂꯥ ꯆꯠꯄ ꯃꯇꯝꯁꯤꯗꯗꯤ ꯃꯣꯏꯅ ꯌꯦꯡꯊꯣꯛꯈ꯭ꯔꯕꯅꯤꯅ, ꯅꯣꯏ ꯑꯗꯨ ꯂꯤꯂꯥꯗꯨꯗꯤ ꯌꯨꯇ꯭ꯌꯨꯕꯇ ꯊꯥꯗꯣꯔꯛꯑꯦ, ꯅꯣꯏ ꯑꯗꯨꯒꯤ ꯂꯤꯂꯥ ꯃꯇꯦꯛꯇꯨꯗꯤ ꯐꯦꯁꯕꯨꯛꯇ ꯂꯥꯏꯚ ꯊꯥꯒꯠꯂꯛꯑꯦ, ꯑꯗꯩ ꯐꯦꯁꯕꯨꯛꯇ ꯑꯗꯨ ꯇꯧꯔꯦ, ꯑꯗꯥ ꯇꯧꯔꯦ꯫ ꯑꯗꯨ ꯑꯩꯈꯣꯏꯅ ꯇꯧꯔꯤꯕ ꯃꯌꯥꯝꯗꯣ ꯀꯩꯁꯨ ꯅꯠꯇꯕ, ꯃꯃꯥꯡꯒꯤ ꯐꯣꯟ ꯃꯆꯥ ꯉꯥꯏꯍꯥꯛꯀꯤ ꯐꯣꯟ ꯃꯇꯦꯛ ꯑꯃ ꯅꯝꯈꯤꯕꯗꯨꯅ ꯑꯩꯈꯣꯏꯗꯗꯤ ꯁꯣꯝꯗ ꯑꯩꯈꯣꯏꯒꯤ ꯄꯨꯟꯁꯤ, ꯑꯥꯔꯇꯤꯁ ꯀꯌꯥꯒꯤ ꯄꯨꯟꯁꯤꯅꯣꯕ ꯃꯥꯅ ꯃꯥꯡꯍꯜꯂꯤꯕꯁꯦ꯫ ꯁꯦꯡꯅ ꯍꯥꯏꯔꯕꯗ ꯃꯥ ꯅꯝꯖꯧ, ꯐꯨꯜ ꯅꯝꯒꯦꯔꯥ, ꯇꯪꯈꯥꯏ ꯅꯝꯒꯦꯔꯥ, ꯅꯝꯅꯤꯡꯕ ꯅꯝꯖꯧ, ꯅꯝ ꯇꯥꯔꯒꯁꯨ ꯃꯥ ꯁꯣꯁꯤꯌꯦꯜ ꯃꯦꯗꯤꯌꯥꯗ ꯊꯥꯗꯣꯛꯇꯕꯤꯗ ꯃꯥ ꯃꯌꯨꯝꯗ ꯌꯦꯡꯖꯕꯅꯤ ꯈꯪꯗꯦ, ꯑꯗꯩ ꯏꯃꯨꯡ ꯃꯅꯨꯡ ꯉꯥꯏꯍꯥꯛ ꯃꯕꯣꯛ ꯏꯃꯨꯡꯗ ꯑꯁꯣꯟꯕ ꯂꯩꯕꯗꯨ ꯂꯥꯏ ꯌꯦꯡꯕ ꯊꯣꯛꯄ ꯉꯝꯗꯕꯗꯣ, "ꯑꯕꯣꯛ, ꯅꯪꯒꯤ ꯂꯤꯂꯥ ꯑꯃ ꯁꯨꯃꯥꯏꯅ ꯇꯧꯔꯒ ꯑꯩꯈꯣꯏ ꯁꯥꯟꯅꯔꯨꯕꯗ ꯅꯪ ꯌꯦꯡꯕꯁꯨ ꯉꯝꯗꯦ, ꯑꯗꯨꯗꯤ ꯅꯝꯕꯤꯔꯛꯄꯅꯤ ꯁꯦꯁꯦ, ꯅꯪꯗꯤ ꯌꯨꯝꯗ ꯂꯩꯕꯅꯤꯅ ꯌꯦꯡꯉꯣꯅ" ꯑꯍꯜ ꯂꯃꯟ, ꯍꯥꯏꯕꯗꯤ ꯃꯄꯥꯟ ꯊꯣꯛꯆꯕ ꯉꯝꯗꯕ, ꯉꯥꯏꯍꯥꯛ ꯂꯤꯂꯥꯁꯨ ꯄꯥꯝꯖꯕ, ꯌꯦꯡꯖꯅꯤꯡꯕꯗ ꯑꯗꯨꯃꯥꯏꯅ ꯄꯤꯕꯤꯔꯒ ꯌꯦꯡꯍꯟꯕꯗꯨꯗꯤ ꯃꯍꯩꯅꯤ꯫ ꯑꯗꯨꯗꯤ ꯇꯧꯖꯧ, ꯑꯩ ꯊꯤꯡꯉꯣꯏꯕ, ꯑꯩꯒꯤ ꯁꯥꯏꯠꯀꯤ ꯑꯣꯏꯅ ꯍꯥꯏꯇꯥꯔꯦꯀꯣ꯫ ꯑꯩꯈꯣꯏ ꯊꯤꯡꯁꯨ ꯊꯤꯡꯉꯣꯏ, ꯑꯥꯔꯇꯤꯁ ꯈꯩꯅꯁꯨ ꯑꯗꯨꯗꯤ ꯑꯗꯨꯝ ꯌꯥꯔꯛꯄꯁꯨ ꯌꯥꯏꯅ ꯈꯜꯂꯦꯕꯀꯣ꯫ ꯑꯗꯨꯗꯤ ꯅꯠꯇꯕ, ꯅꯝꯃꯅꯤ, ꯅꯝꯕ ꯂꯣꯏꯔꯒ ꯊꯥꯗꯣꯔꯛꯄꯁꯤꯗꯅꯦꯕ, ꯅꯝꯕꯔ 1 ꯊꯥꯗꯣꯔꯛꯄꯁꯤꯗꯅꯦꯕ ꯂꯣꯏꯅꯃꯛ ꯃꯥꯡꯉꯤꯁꯦ꯫ ꯑꯗꯨꯏꯗꯤ ꯑꯩꯈꯣꯏ ꯑꯥꯔꯇꯤꯁ, ꯇꯁꯦꯡꯅ ꯍꯥꯏꯔꯕꯗ ꯑꯩꯈꯣꯏ ꯄꯨꯛ ꯊꯟꯖꯔꯤꯕ, ꯂꯤꯂꯥ ꯆꯠꯆꯔꯒ ꯈꯔ ꯈꯔ ꯐꯪꯖꯔꯛꯄꯗꯨꯅ ꯃꯌꯥꯝꯒꯤ ꯁꯦꯕꯥ ꯇꯧꯖꯔꯒ, ꯑꯍꯤꯡ ꯅꯨꯡꯊꯤꯟ ꯇꯨꯝꯗꯕꯤꯗ ꯆꯥꯗꯕꯤꯗ ꯇꯧꯔꯒ ꯁꯦꯕꯥ ꯐꯪꯖꯔꯛꯏꯕ ꯄꯣꯠꯇꯣ ꯃꯣꯏꯅ ꯀꯩꯁꯨ ꯅꯠꯇꯕꯤꯗ ꯐꯣꯟ ꯑꯃ ꯄꯥꯏꯁꯤꯜꯂꯀꯥꯟꯗ ꯅꯝꯃꯒ ꯁꯕꯥꯛ ꯐꯥꯛꯇꯣꯔꯛꯑꯅꯤ ꯁꯣꯁꯤꯌꯦꯜ ꯃꯦꯗꯤꯌꯥꯁꯤꯗ꯫ ꯑꯗꯒꯤꯗꯤ ꯌꯦꯡꯉꯅꯤ ꯂꯤꯂꯥ ꯃꯐꯝꯁꯤꯗ ꯆꯠꯄꯗ, "ꯅꯣꯏ ꯑꯗꯨꯒꯤ ꯂꯤꯂꯥꯗꯨꯗꯤ ꯌꯦꯡꯈ꯭ꯔꯦ, ꯅꯣꯏꯒꯤ ꯑꯗꯨ ꯂꯤꯂꯥꯗꯨꯗꯤ ꯐꯦꯁꯕꯨꯛꯇ ꯑꯗꯨ ꯇꯧꯈ꯭ꯔꯦ"꯫ ꯑꯗꯨꯗꯤ ꯂꯤꯂꯥ ꯁꯥꯟꯅꯔꯤꯕ ꯑꯩꯈꯣꯏꯗ ꯀꯔꯤ ꯃꯨꯠꯅꯣꯕ? ꯁꯤ ꯁꯤꯟꯁꯦ ꯊꯣꯛꯏꯁꯦ, ꯁꯤꯒꯤ ꯃꯊꯪ ꯁꯤ ꯑꯣꯏꯔꯛꯀꯗꯣꯏꯅꯤ, ꯑꯗꯒꯤ ꯁꯤꯒꯤ ꯃꯊꯪꯅ ꯁꯤ ꯑꯣꯏꯗꯣꯏꯅꯤ꯫ ꯂꯥꯁꯁꯤꯗ ꯅꯨꯄꯤꯗꯨꯅ ꯁꯤꯕꯗꯣ, ꯁꯤꯔꯤꯕ ꯄꯣꯠꯇꯣ, ꯑꯗꯨ ꯌꯥꯝ ꯐꯖꯕꯅꯦ, ꯑꯗꯨꯒꯤ ꯁꯤꯟ ꯃꯇꯦꯛꯇꯣ ꯑꯗꯨꯃꯒ ꯊꯥꯒꯠꯄꯤꯔꯛꯑꯣ, ꯇꯧꯅꯔꯤꯕ ꯀꯃꯦꯟ ꯄꯤꯅꯔꯤꯕ ꯃꯌꯥꯝꯁꯤꯕꯨꯕ꯫ ꯑꯗꯨ ꯁꯤꯁꯦ ꯑꯩꯅ ꯍꯥꯏꯅꯤꯡꯉꯤꯗꯤ, ꯅꯣꯏꯗ ꯀꯔꯤ ꯅꯨꯡꯉꯥꯏꯕ ꯄꯣꯛꯀꯦ? ꯁꯨꯞꯅꯇꯪꯒꯤ ꯅꯣꯏꯅ ꯂꯥꯏꯛ, ꯁꯕꯁꯀ꯭ꯔꯥꯏꯕ, ꯁꯤꯌꯥꯔꯗꯣ ꯄꯥꯝꯕꯒꯤꯗꯃꯛꯇ, ꯚ꯭ꯌꯨꯋꯔꯁ ꯌꯥꯝꯕ ꯄꯥꯝꯕꯒꯤꯗꯃꯛꯇ, ꯁꯨꯞꯅꯇꯒꯤ ꯚ꯭ꯌꯨꯋꯔꯁ ꯍꯥꯏꯁꯦ ꯄꯩꯁꯥ ꯑꯗꯨꯗ ꯆꯪꯉꯛꯀꯦꯅ ꯆꯪꯉꯛꯑꯕ, ꯅꯣꯏ ꯑꯗꯨꯏꯗꯨꯗ ꯂꯨꯄꯥ 20,000, 30,000, 40, 50 ꯍꯦꯟꯅ ꯆꯪꯉꯛꯀꯗꯧꯕꯁꯨ ꯅꯠꯇꯦ꯫ ꯆꯨꯝꯅꯒꯤ ꯁꯦꯟꯐꯝ ꯈꯔ ꯈꯛꯇꯗꯤ ꯆꯪꯉꯛꯀꯗꯣꯏꯗꯣ꯫ ꯆꯪꯉꯛ ꯇꯥꯔꯒꯁꯨ ꯆꯪꯉꯛꯑꯦ ꯍꯥꯏꯔꯤꯕ ꯄꯣꯠꯇꯣ, ꯇꯁꯦꯡ ꯅꯣꯏꯅꯗꯤ ꯑꯗꯨ ꯄꯥꯝꯕꯒꯤꯗꯃꯛꯇ ꯊꯥꯒꯠꯂꯦꯕ꯫ ꯑꯗꯨꯕꯨ ꯁꯣꯝꯗꯗꯤ ꯀꯩꯗꯧꯏ? ꯁꯣꯝꯗꯗꯤ ꯑꯩꯈꯣꯏ ꯄꯨꯝꯅꯃꯛ ꯅꯣꯏꯅ ꯍꯥꯠꯄꯅꯦꯕ꯫ ꯑꯥꯔꯇꯤꯁ ꯄꯨꯝꯅꯃꯛ ꯍꯥꯠꯄꯅꯦꯕ꯫ ꯃ꯭ꯌꯨꯖꯤꯛ ꯐꯝꯖꯔꯤꯕ ꯀꯥꯡꯕꯨ, ꯃꯌꯥꯏ ꯂꯦꯞꯆꯔꯤꯕ ꯑꯩꯈꯣꯏ ꯀꯥꯡꯕꯨ, ꯃꯦꯟ ꯄ꯭ꯔꯣꯇꯥꯒꯣꯅꯤꯁ ꯑꯣꯏꯔꯤꯕ ꯀꯥꯡꯕꯨ, ꯑꯥꯔꯇꯤꯁ ꯂꯩꯔꯤꯕ ꯃꯌꯥꯏꯗ ꯂꯦꯞꯄꯤꯕ ꯄꯨꯝꯅꯃꯛꯁꯦ ꯅꯣꯏꯅ ꯍꯥꯠꯂꯦꯕ꯫ ꯑꯁꯤ ꯃꯌꯥꯝꯗꯣ ꯑꯟꯗꯔꯁꯇꯦꯟ ꯇꯧꯕꯤꯌꯣꯕ꯫ ꯍꯧꯖꯤꯛ ꯃꯇꯝꯗ ꯅꯨꯄꯤ ꯂꯩꯁꯥꯕꯤꯒꯤ ꯗ꯭ꯔꯦꯁ ꯑꯃꯗ, ꯑꯩꯈꯣꯏꯅ ꯁꯦꯠꯂꯤꯕ ꯗ꯭ꯔꯦꯁ ꯑꯃꯗ, ꯀꯣꯁꯇ꯭ꯌꯨꯝꯁꯤꯗ ꯍꯧꯖꯤꯛꯇꯤ ꯃꯌꯥꯝꯒꯁꯨ ꯀꯝꯄꯤꯇꯤꯞ ꯇꯧꯕ ꯌꯥꯗꯕꯅꯤꯅ, ꯍꯧꯖꯤꯛ ꯁꯦꯠꯅꯔꯤꯁꯦ ꯗ꯭ꯔꯦꯁꯀꯤ ꯄꯩꯁꯥꯗ ꯀꯌꯥꯝ ꯆꯪꯉꯤ ꯍꯥꯏꯕꯗꯣ ꯅꯣꯏ ꯈꯪꯉꯝꯃꯣꯏꯌꯦꯕ, ꯁꯦꯡꯅ ꯍꯥꯏ ꯇꯥꯔꯒꯗꯤꯀꯣ꯫ ꯑꯗꯣ ꯁꯤꯗꯤ ꯑꯥꯔꯇꯤꯁ ꯇꯧꯖꯔꯨꯕ ꯀꯥꯡꯕꯨ ꯈꯔ ꯈꯛꯇꯅꯦꯕ ꯈꯪꯉꯤꯗꯤ, ꯁꯦꯡꯅ ꯍꯥꯏꯔꯕꯗ꯫ ꯑꯗꯣ ꯁꯤꯁꯦ ꯑꯩꯅ ꯌꯥꯝ ꯁꯥꯎꯅꯤꯡꯕꯒꯤ ꯍꯥꯏꯖꯕꯁꯨ ꯅꯠꯇꯦꯀꯣ, ꯖꯁ ꯒ꯭ꯌꯥꯟ ꯇꯥꯃꯤꯟꯅꯁꯦ ꯍꯥꯏꯕꯅꯤ꯫ ꯒ꯭ꯌꯥꯟ ꯇꯥꯃꯤꯟꯅꯁꯦꯕ꯫ ꯂꯥꯏꯛ, ꯁꯕꯁꯀ꯭ꯔꯥꯏꯕ, ꯁꯤꯌꯥꯔ ꯁꯤ ꯌꯥꯝꯕ, ꯁꯤ ꯄꯥꯝꯕꯒꯤꯗꯃꯛꯇꯕꯨ ꯑꯗꯨꯃꯥꯏꯅ ꯃꯤꯒꯤ ꯀꯦꯔꯤꯌꯔ ꯂꯩꯔꯤꯕ ꯑꯥꯔꯇꯤꯁ ꯄꯨꯝꯅꯃꯛꯁꯦ ꯌꯦꯡꯉꯨꯅꯦ, ꯅꯣꯏꯅ ꯍꯥꯠꯇꯣꯛꯑꯒꯗꯤ ꯑꯗꯨ ꯀꯃꯥꯏꯅ ꯇꯧꯗꯣꯏꯅꯣꯕ? ꯑꯁꯤꯅꯦꯕ ꯑꯩꯅ ꯌꯥꯝꯅ ꯃꯌꯥꯝꯗꯒꯤ ꯈꯪꯖꯅꯤꯡꯉꯤꯁꯦ꯫ ꯑꯗꯣ ꯀꯃꯦꯟ ꯄꯤꯕꯤꯔꯝꯃꯣ, ꯑꯩꯅ ꯍꯥꯏꯖꯔꯤꯁꯦ ꯂꯥꯟꯕ ꯌꯥꯎ ꯇꯥꯔꯒꯁꯨ, "ꯑꯦ, ꯅꯪꯅ ꯍꯥꯏꯗꯣ ꯂꯥꯜꯂꯤ, ꯑꯗꯨꯗꯨ" ꯑꯅ ꯀꯃꯦꯟ ꯄꯤꯕꯤꯔꯝꯃꯣ꯫ ꯑꯗꯨꯕꯨ ꯑꯩ ꯁꯤꯗꯤ ꯅꯣꯏꯗ ꯔꯤꯀ꯭ꯋꯦꯁ ꯇꯧꯖꯕꯅꯤ, ꯑꯩꯗꯤ ꯇꯁꯦꯡꯅ ꯍꯥꯏꯖ ꯇꯥꯔꯒꯗꯤꯀꯣ, ꯍꯣꯏ, ꯉꯥꯏꯍꯥꯛꯀꯤ ꯁꯥꯎꯅꯤꯡꯕꯒꯤ ꯀꯩꯅꯣ ꯇꯧ ꯇꯥꯔꯒꯁꯨ, ꯑꯗꯣ ꯌꯥ ꯇꯥꯔꯒꯗꯤ ꯇꯧꯕꯤꯒꯅꯣꯕ, ꯁꯤꯒꯤ ꯄꯣꯠꯁꯦ ꯇꯧꯕꯤꯒꯅꯣꯕ꯫ ꯅꯨꯄꯥ ꯁꯥꯕꯒꯤꯗꯃꯛꯇ ꯗꯥ ꯁꯨꯔ ꯍꯣꯏ ꯃꯌꯥꯏ ꯂꯦꯞꯆꯔꯤꯕꯅꯤ, ꯑꯩꯒ ꯄꯥꯔꯤꯕꯅꯤ꯫ ꯃꯥꯁꯨ ꯑꯩꯈꯣꯏꯅ ꯗ꯭ꯔꯦꯁꯇꯨ, ꯅꯨꯄꯤꯒꯤ ꯗ꯭ꯔꯦꯁ ꯍꯥꯏꯁꯦ ꯍꯧꯖꯤꯛ ꯇꯥꯡꯉꯦ ꯍꯥꯏꯕ ꯖꯒꯠ ꯄꯨꯝꯅꯃꯛ ꯈꯪꯉꯝꯒꯅꯤꯀꯣ꯫ ꯇꯥꯡꯉꯤꯕ ꯄꯣꯠꯁꯦ ꯁꯦꯠꯂ ꯊꯣꯛꯂꯛꯄ ꯃꯇꯝꯗ ꯃꯣꯏꯁꯨ ꯑꯃꯟꯕ ꯑꯃ, ꯇꯤ ꯁꯥꯔꯠ, ꯑꯁ꯭ꯋꯥꯏ ꯕꯖꯥꯔꯗ ꯌꯥꯟꯕ ꯇꯤ ꯁꯥꯔꯠ ꯑꯃ ꯀꯩ ꯑꯃ ꯃꯣꯏꯁꯨ ꯑꯗꯨꯃꯥꯏꯅ ꯁꯦꯠꯆꯤꯜꯂꯒ ꯂꯥꯛꯄꯗꯨꯗꯤ, ꯃꯌꯥꯏ ꯊꯣꯛꯄꯗꯨꯗꯤ ꯃꯣꯏꯁꯨ ꯄꯥꯝꯗ꯭ꯔꯦ꯫ ꯑꯩꯈꯣꯏꯁꯨ ꯃꯉꯥꯏ, ꯕꯖꯥꯔꯗ ꯊꯣꯛꯏꯕ ꯐꯨꯔꯤꯠꯁꯦ ꯑꯩꯈꯣꯏ ꯂꯩꯔꯀꯥꯟꯗ ꯂꯤꯠꯁꯤꯟꯕ ꯌꯥꯏꯑꯕ ꯑꯍꯣꯡꯕꯁꯦ꯫ ꯑꯗꯨꯕꯨ ꯑꯩꯈꯣꯏꯅ ꯂꯤꯠꯂꯤꯕ ꯄꯣꯠꯁꯦ ꯂꯤꯂꯥ ꯌꯦꯡ ꯂꯥꯛꯏꯕ ꯚꯥꯕꯣꯛꯈꯩꯁꯦ ꯑꯁꯤꯗꯁꯨ ꯂꯤꯠꯂꯛꯑꯅꯤ꯫ ꯑꯗꯨꯗꯤ ꯏꯁ, ꯃꯥ ꯂꯤꯠꯂꯤ ꯐꯨꯔꯤꯠꯁꯦ ꯑꯩꯈꯣꯏꯅ ꯂꯤꯠꯂꯤꯕꯁꯤꯅꯦ꯫ ꯁꯤꯒꯨꯝꯕꯁꯦ ꯍꯥꯏꯔꯛꯇꯅꯕ ꯍꯥꯏꯗꯅ ꯑꯩꯈꯣꯏꯁꯨ ꯃꯉꯥꯏ ꯃꯌꯥꯝꯗꯒꯤ ꯇꯣꯉꯥꯟ ꯇꯥꯅꯕ ꯍꯥꯏꯅ ꯐꯣꯠꯄꯅꯤ ꯈꯪꯗꯦ, ꯇꯥꯏꯕꯅꯤ ꯈꯪꯗꯦ, ꯗꯤꯖꯥꯏꯟꯗ ꯇꯥꯟꯅꯔꯀꯥꯟꯗ ꯄꯩꯁꯥꯁꯦ ꯆꯪꯅ ꯁꯦꯝꯃꯤꯅꯤ꯫ ꯐꯨꯔꯤꯠ ꯑꯃ ꯏꯆꯝ ꯆꯝꯅ ꯇꯨꯔꯛꯄꯁꯦ ꯍꯥꯞꯄꯤꯅꯤ ꯂꯣꯏꯅꯃꯛ꯫ ꯑꯩ ꯎꯠꯆꯒꯦꯕꯨ꯫ ꯑꯣꯀꯦ, ꯑꯗꯣ ꯑꯩ ꯎꯠꯆꯔꯛꯀꯦꯕꯀꯣ꯫ ꯑꯩꯁꯦ ꯍꯧꯖꯤꯛ ꯄꯥꯔꯂꯔꯗ ꯂꯩꯁꯦ, ꯄꯥꯔꯂꯔꯗ ꯊꯣꯛꯂꯛꯏꯁꯦ꯫ ꯑꯩ ꯇꯨ ꯁꯤ ꯐꯨꯔꯤꯠꯁꯦ, ꯇꯁꯦꯡꯅ ꯍꯥꯏꯒꯦ, ꯑꯩ ꯍꯧꯖꯤꯛ ꯁꯤ ꯐꯨꯔꯤꯠꯁꯦ ꯁꯦꯝꯕ ꯍꯧꯔꯤꯅꯦꯕ꯫ ꯗꯤꯖꯥꯏꯅꯔꯅ ꯇꯨꯔꯛꯄ ꯃꯇꯝꯗ ꯁꯤ ꯐꯨꯔꯤꯠꯁꯦ ꯏꯆꯝ ꯆꯝꯅ ꯇꯨ, ꯁꯤ ꯀꯔꯤꯝ ꯌꯥꯎꯗꯕꯤ, ꯁꯣꯝ ꯁꯥꯏꯠꯀꯤꯁꯤ ꯌꯦꯡꯕꯤꯌꯨꯀꯣ꯫ ꯀꯔꯤꯝ ꯌꯥꯎꯗꯕꯤ ꯁꯨꯃꯥꯏꯅ ꯁꯤꯝꯄꯜ ꯇꯨꯔꯛꯏꯅꯦꯕ꯫ ꯁꯤꯝꯄꯜ ꯇꯨꯔꯛꯄ ꯄꯣꯠꯁꯤꯗꯤ ꯑꯃꯁꯨ ꯑꯃꯁꯨ ꯐꯤ ꯀꯂꯔ ꯍꯥꯏꯁꯦ ꯃꯥꯟꯅꯩ, ꯐꯤꯗꯥ ꯍꯥꯏꯁꯦ ꯂꯣꯏ ꯃꯥꯟꯅꯕ ꯉꯥꯛꯇꯅꯤ, ꯑꯐꯪꯕ ꯑꯃꯗ ꯂꯣꯏ ꯐꯪꯕꯅꯤ꯫ ꯆꯞ ꯃꯥꯟꯅꯔꯛꯀꯅꯤ ꯍꯥꯏꯗꯅ ꯑꯩꯈꯣꯏꯁꯨ ꯃꯉꯥꯏꯁꯦ ꯁꯤꯗ ꯍꯥꯞꯆꯤꯟꯖꯔꯤꯕꯅꯤ꯫ ꯍꯥꯞꯄꯤꯁꯦ ꯁꯤ ꯑꯇꯥꯡꯕ ꯄꯣꯠꯅꯤꯀꯣ, ꯑꯍꯣꯡꯕ ꯄꯣꯠ ꯑꯝꯇ ꯅꯠꯇꯦ꯫ ꯁꯤꯗ ꯍꯥꯞꯄꯤꯕ ꯈꯣꯠꯂꯤꯕ, ꯑꯗꯒꯤ ꯁꯤꯗ ꯑꯩꯅ ꯁꯣꯝ ꯁꯥꯏꯠꯀꯤꯅꯦ ꯇꯨ ꯑꯩꯅ ꯃꯌꯥꯝ ꯍꯥꯞꯆꯔꯤꯁꯦ, ꯇꯨ ꯁꯤ ꯍꯥꯞꯄ ꯍꯧꯔꯛꯏꯅꯦꯕꯁꯦ꯫ ꯁꯤ ꯍꯥꯞꯄ ꯍꯧꯔꯛꯏꯅꯦꯕ꯫ ꯁꯤ ꯍꯥꯞꯄꯛꯏꯕ ꯄꯣꯠꯁꯦ, ꯁꯤ ꯁꯣꯝꯗꯁꯨ ꯍꯥꯞꯇꯣꯏꯅꯦꯕ꯫ ꯁꯤ ꯇꯣꯉꯥꯟꯅ ꯑꯃꯨꯛ ꯂꯩꯔꯒ ꯈꯣꯠꯂꯒ ꯑꯃꯨꯛ ꯇꯨꯔꯛꯄ ꯈꯛꯇ ꯅꯠꯇꯅ ꯑꯩꯈꯣꯏꯅ ꯑꯃꯨꯛ ꯇꯣꯉꯥꯟꯅ ꯍꯥꯞꯆꯤꯟꯖꯔꯤꯅꯦꯕ꯫ ꯁꯤ ꯑꯉꯧꯕꯁꯤꯁꯨ ꯃꯉꯥꯏꯀꯣ, ꯑꯩꯒꯤ ꯗ꯭ꯔꯦꯁꯇꯨꯒ ꯁꯦꯠꯇꯤꯡ ꯆꯥꯕ ꯊꯤꯔꯀꯥꯟꯗ ꯁꯦ ꯃꯄꯥꯟꯁꯦ ꯍꯥꯞꯄꯒ ꯑꯃꯨꯛ ꯁꯦꯝꯃꯛꯏꯅꯦꯕ ꯁꯦ꯫ ꯁꯤ ꯁꯦꯝꯖꯔꯛꯏꯅꯦꯕ, ꯁꯤꯁꯤꯡꯁꯦ ꯑꯃꯨꯛ ꯍꯥꯞꯆꯤꯟꯗꯅ ꯈꯣꯠꯇꯅ ꯁꯦ ꯁꯤꯗ ꯇꯧꯔꯤꯁꯦ, ꯁꯤ ꯍꯥꯞꯄ ꯂꯣꯏꯗ꯭ꯔꯤꯕꯅꯦꯕ ꯁꯦ꯫ ꯁꯤ ꯍꯥꯞꯄꯛꯇꯅ ꯁꯦꯝꯗꯅ ꯇꯧꯖꯔꯛꯏꯅꯦꯕ꯫ ꯑꯗꯣ ꯑꯁꯨꯛ ꯋꯥꯅ ꯑꯩꯈꯣꯏꯅ ꯁꯤꯗꯩꯁꯤꯗ ꯌꯦꯡꯉꯨꯅꯦ, ꯍꯣꯠꯅꯖꯔꯦꯀꯣ꯫ ꯂꯤꯂꯥ ꯆꯠꯂꯨꯕꯁꯦ ꯍꯜꯂꯛꯑꯀꯥꯟꯗ ꯑꯁꯤ ꯐꯨꯔꯤꯠꯁꯦ ꯂꯣꯏꯗ꯭ꯔꯤꯕꯅꯤꯀꯣ, ꯑꯁ ꯍꯌꯦꯡꯗꯤ ꯂꯤꯠꯅꯅꯕ ꯅꯪꯅꯅꯕ ꯍꯥꯏꯅ ꯑꯍꯤꯡ ꯇꯨꯝꯗꯕꯤꯁꯨ ꯑꯃꯨꯛ ꯁꯦꯝꯃꯤꯅꯦꯁꯦ꯫ ꯁꯤ ꯁꯦꯝꯖꯔꯤꯕꯅꯦꯕ ꯁꯦ꯫ ꯁꯤꯗ ꯄꯨꯊꯣꯔꯛꯇꯅ ꯉꯥꯏꯍꯥꯛ ꯁꯪꯕꯗ ꯄꯣꯊꯥꯗꯕꯤꯗ ꯑꯩꯈꯣꯏꯒꯤ ꯁꯤ ꯁꯦꯝꯖꯔꯤꯕ ꯄꯣꯠꯅꯦꯕ꯫ ꯑꯗꯣ ꯁꯤ ꯈꯛꯇꯪ ꯑꯟꯗꯔꯁꯇꯦꯟ ꯇꯧꯕꯤꯌꯣ ꯍꯥꯏꯕꯅꯤꯗ ꯑꯩꯅ ꯍꯥꯏꯖꯅꯤꯡꯉꯤꯗꯤ꯫ ꯉꯥꯏꯍꯥꯛꯀꯤ ꯀꯩꯅꯣ, ꯚ꯭ꯌꯨꯋꯔꯁ ꯄꯥꯝꯕꯒꯤꯗꯃꯛꯇ, ꯂꯥꯏꯛ ꯄꯥꯝꯕꯒꯤꯗꯃꯛꯇ ꯃꯥꯒꯤ ꯆꯦꯅꯦꯜ ꯃꯃꯤꯡꯗꯣ ꯄꯜꯂꯒ ꯑꯁ ꯑꯗꯨ ꯊꯥꯒꯠꯍꯧꯕꯅꯤꯅ ꯍꯥꯏꯕꯗꯣ, ꯃꯃꯤꯡꯗꯣ ꯉꯥꯛꯇꯪ ꯐꯥꯎꯅꯅꯕ ꯍꯣꯠꯅꯕ ꯃꯇꯝꯗꯗꯤ ꯑꯩꯈꯣꯏ ꯄꯨꯝꯅꯃꯛꯇꯣ ꯅꯣꯏꯅ ꯍꯥꯠꯇꯣꯛꯑꯦꯕ꯫ ꯑꯗꯨꯗꯤ ꯇꯧꯕꯤꯒꯅꯣꯕ꯫ ꯑꯗꯣ ꯌꯥꯝ ꯅꯨꯡꯉꯥꯏꯖꯗꯦꯕ ꯑꯥꯔꯇꯤꯁ, ꯑꯩꯈꯣꯏꯗ ꯊꯃꯣꯏ ꯌꯥꯝ ꯁꯣꯛꯑꯦ ꯀꯣ꯫ ꯑꯩ ꯉꯁꯥꯏ ꯍꯥꯏꯖꯔꯤꯗꯨꯅꯤ, ꯗꯥ ꯁꯨꯔ ꯍꯣꯏꯁꯨ ꯑꯩꯈꯣꯏꯅ ꯗ꯭ꯔꯦꯁꯁꯦ ꯇꯥꯡꯉꯦ ꯐꯖꯔꯦꯅ ꯁꯦꯠꯂꯛꯏꯕ ꯄꯣꯠꯅꯤꯅ ꯃꯣꯏꯁꯨ ꯑꯇꯥꯡꯕ ꯁꯦꯠꯂꯦ꯫ ꯑꯩꯈꯣꯏꯒꯤ ꯃꯨꯈꯥꯏꯅ ꯍꯟꯗꯛ ꯑꯩꯈꯣꯏꯒꯤ ꯂꯤꯂꯥꯗ ꯁꯦꯠꯂꯤꯕ ꯗ꯭ꯔꯦꯁꯁꯤꯡꯁꯦ ꯀꯣꯠ ꯁꯨꯠ ꯑꯃꯗꯅꯦ ꯈꯪꯕ꯭ꯔꯥ, 30 ꯄꯤꯕ, 45 ꯄꯤꯕꯗꯣ ꯍꯣꯡꯉꯕꯅꯤꯀꯣ ꯑꯃꯔꯣꯝꯗ꯫ ꯃꯥꯅ ꯁꯦꯠꯂꯤꯕ ꯃꯌꯥꯝꯁꯦ ꯀꯝꯄꯦꯔꯦꯇꯤꯞ ꯍꯥꯏꯕꯗꯤ ꯍꯧꯖꯤꯛ ꯂꯤꯂꯥ ꯍꯥꯏꯁꯨ ꯀꯝꯄꯦꯔꯦꯇꯤꯞꯅꯤꯗꯅꯀꯣ꯫ ꯐꯤꯂꯝꯁꯨ ꯃꯉꯥꯏ, ꯑꯃꯁꯨ ꯃꯉꯥꯏ, ꯂꯣꯏꯅꯃꯛ ꯃꯤꯌꯥꯝ ꯃꯔꯛꯇ ꯊꯣꯛꯂꯛꯄ ꯍꯥꯏꯁꯦ ꯂꯣꯏ ꯐꯖꯅꯤꯡꯕ ꯉꯥꯛꯇꯅꯤ꯫ ꯑꯗꯨꯃꯥꯏꯅ ꯁꯦꯠꯂꯦꯕ, ꯌꯥꯅ ꯌꯥꯅ ꯌꯥꯅꯕ꯫ ꯑꯗꯨꯕꯨ ꯌꯥꯅꯕ ꯁꯦꯠꯂꯛꯄꯗꯨ ꯅꯨꯄꯥꯒꯤꯁꯨ ꯇꯥꯡꯉꯤꯅꯦꯕ, ꯑꯩꯈꯣꯏ ꯅꯨꯄꯤꯒꯤꯗꯨꯁꯨ ꯐꯅꯦꯛꯁꯦ ꯌꯥꯝ ꯌꯧꯔꯤꯅꯦꯕ꯫ ꯁꯤ ꯕ꯭ꯂꯥꯎꯁ ꯀꯔꯤꯝꯇ ꯌꯥꯎꯗꯕꯤꯗ ꯁꯤ ꯇꯨꯕꯁꯦ, ꯑꯩ ꯁꯤꯁꯦ ꯂꯨꯄꯥ 2000 ꯈꯔ ꯍꯦꯟꯅ ꯄꯤꯔꯤꯅꯦꯕ ꯀꯩꯅꯣꯁꯤꯗ꯫ ꯑꯗꯣ ꯁꯤꯗꯩꯁꯤꯗ ꯑꯃꯨꯛ ꯍꯥꯞꯆꯤꯜꯂꯛꯄꯗꯗꯤ ꯑꯗꯨꯝ ꯍꯥꯏꯕ ꯋꯥꯅꯤ, 4000 ꯑꯃ, 5000 ꯑꯃ ꯕ꯭ꯂꯥꯎꯁ ꯑꯃ ꯑꯗꯨꯝ ꯌꯧꯋꯦꯕ꯫ ꯌꯥꯗꯦꯕ ꯁꯤꯗꯤ꯫ ꯀꯩꯒꯤꯅꯣ ꯍꯥꯏꯕꯗ ꯃꯥꯒꯤ ꯂꯩꯔꯤꯕ ꯈꯣꯠꯂꯤꯕ ꯍꯥꯞꯄꯤꯕ ꯃꯌꯥꯝꯁꯦ ꯇꯣꯉꯥꯟꯅ ꯑꯃꯨꯛ ꯑꯦꯛꯁꯇ꯭ꯔꯥ ꯑꯃꯨꯛ ꯍꯥꯞꯆꯤꯜꯂꯛꯏꯅꯦꯕ, ꯑꯩꯈꯣꯏꯅ ꯑꯃꯨꯛ ꯁꯦꯝ ꯁꯥꯔꯤꯅꯦꯕ꯫ ꯑꯗꯣ ꯑꯗꯨꯅ ꯑꯩꯅ ꯍꯥꯏꯖꯅꯤꯡꯉꯤꯁꯦ ꯁꯤꯅꯤꯗ꯫ ꯑꯗꯣ ꯃꯌꯥꯝ ꯌꯥ ꯇꯥꯔꯒꯗꯤ ꯑꯩꯒꯤ ꯚꯤꯗꯤꯑꯣꯁꯦ ꯉꯁꯤ ꯌꯦꯡꯕꯤꯔꯤꯁꯤꯗꯒꯤ ꯒ꯭ꯌꯥꯟ ꯇꯥꯕꯤꯌꯣ, ꯇꯥꯗꯕꯁꯤꯡ ꯒ꯭ꯌꯥꯟ ꯇꯥꯕꯤꯌꯣ꯫ ꯂꯣꯏꯅꯃꯛ ꯅꯠꯆꯗꯦꯀꯣ ꯑꯩꯅ ꯍꯥꯏꯖꯔꯤꯁꯤꯗꯤ꯫ ꯒ꯭ꯌꯥꯟ ꯇꯥꯕꯤꯌꯣ꯫ ꯌꯥꯔꯒꯗꯤ ꯁꯨꯃꯥꯏꯅ ꯁꯣꯁꯤꯌꯦꯜ ꯃꯦꯗꯤꯌꯥꯗ ꯂꯤꯂꯥ ꯊꯥꯒꯠꯄꯤꯔꯛꯄ ꯃꯇꯦꯛ ꯑꯃ ꯅꯣꯏꯅ ꯅꯝꯖꯔꯀꯥꯟꯗ ꯂꯤꯂꯥ ꯌꯦꯡꯖꯔꯨꯏꯍꯦ, ꯁꯤ ꯂꯤꯂꯥꯁꯤꯗꯤ ꯐꯖꯩ ꯅꯠꯇ꯭ꯔꯒ ꯊꯤ ꯍꯥꯏꯕꯒꯤ ꯅꯣꯏꯒꯤ ꯑꯣꯄꯤꯅꯤꯌꯟꯗꯣ ꯐꯣꯡꯗꯣꯛꯅꯕꯒꯤ ꯃꯇꯦꯛ ꯑꯃ ꯅꯝꯖꯔꯀꯥꯟꯗ ꯁꯤ ꯂꯤꯂꯥꯁꯦ ꯄꯥꯝꯃꯤꯅꯦ, ꯑꯗꯒꯤ ꯃꯣꯏ ꯁꯤꯒꯤ ꯃꯇꯦꯛꯁꯤꯗꯤ ꯐꯖꯗꯦꯗ ꯑꯅ ꯍꯥꯏꯕꯗꯣ, ꯐꯖꯗꯦ ꯍꯥꯏꯔꯤꯕ ꯄꯣꯠꯇꯣ ꯑꯩꯈꯣꯏ ꯃꯅꯨꯡꯗ ꯆꯪꯕꯤꯔꯣꯕ, ꯂꯤꯂꯥ ꯌꯦꯡꯕꯤꯔꯤꯕꯁꯤꯡꯅꯅꯦ ꯃꯅꯨꯡꯗ ꯆꯪꯕꯤꯔꯛꯑꯣꯕ꯫ ꯑꯗꯨ ꯊꯣꯏ ꯅꯪꯒꯤ, ꯑꯩꯉꯣꯟꯗꯕꯨ ꯑꯣꯏꯔꯁꯨ ꯑꯃꯗꯕꯨ ꯑꯣꯏꯔꯁꯨ, ꯊꯣꯏ ꯅꯪꯒꯤ ꯑꯗꯨꯒꯤ ꯁꯤꯟꯒꯤꯗꯣ ꯅꯪ ꯑꯗꯨꯗꯣ ꯁꯨꯃꯥꯏꯅ ꯇꯧꯋꯦꯍꯦ, ꯑꯗꯒꯤ ꯑꯃꯁꯨ ꯑꯣꯏꯔꯦ, ꯅꯪꯒꯤ ꯑꯗꯨ ꯁꯤꯟꯗꯣ, ꯑꯗꯨ ꯈꯔ ꯁꯦꯝꯗꯣꯛꯑꯦ, ꯁꯖꯦꯁꯟ ꯄꯤꯕꯤꯌꯣꯕ꯫ ꯑꯩꯈꯣꯏ ꯑꯗꯨꯒꯤꯗꯤ ꯌꯥꯝ ꯋꯦꯜ welcome. ꯑꯩꯈꯣꯏ ꯁꯦ ꯊꯣꯡ ꯂꯥꯎꯅ ꯍꯥꯡꯇꯣꯛꯆꯔ ꯊꯝꯃꯦ ꯑꯥꯔꯇꯤꯁꯀꯤ ꯊꯃꯣꯏꯗꯀꯣ, ꯃꯌꯥꯝ ꯄꯨꯝꯅꯃꯛ꯫ ꯑꯩꯈꯣꯏ ꯑꯗꯨꯝ ꯍꯥꯏꯕꯤꯔꯛꯑꯣꯕ, ꯁꯖꯦꯁꯟꯗꯨꯗꯤ ꯑꯗꯨꯝ ꯍꯥꯏꯕꯤꯔꯛꯑꯣꯕ꯫ ꯁꯨꯃꯥꯏꯅ ꯇꯧꯋꯦ ꯈꯣꯠꯂꯦ, ꯑꯗꯨ ꯑꯗꯨ ꯀꯣ, ꯑꯗꯨ ꯑꯗꯨꯝ ꯍꯥꯏꯕꯤꯔꯛꯑꯣ, ꯀꯩꯝ ꯀꯥꯏꯕ ꯂꯩꯇꯦ꯫ ꯑꯗꯨꯗꯤ ꯑꯩꯈꯣꯏ ꯂꯣꯏꯅꯃꯛ ꯌꯥꯖꯒꯦꯕ, ꯑꯩꯈꯣꯏ ꯏꯟꯖꯒꯦꯕ꯫ ꯑꯗꯨꯗꯤ ꯅꯠꯇꯅ, ꯀꯩ ꯍꯥꯏꯅꯤ, ꯁꯣꯁꯦꯜ ꯃꯦꯗꯤꯌꯥꯗ ꯇ꯭ꯔꯣꯜ ꯇꯧꯕ, ꯑꯁ, ꯃꯇꯦꯛ ꯑꯃ, ꯑꯁꯤ ꯍꯦꯟꯁꯨ ꯍꯦꯟꯒꯠꯂꯦ ꯍꯧꯖꯤꯛꯇꯤꯀꯣ, ꯌꯥꯝꯅ ꯍꯦꯟꯒꯠꯂꯦ꯫ ꯃꯤ ꯑꯃꯈꯛꯀꯤ ꯋꯥ ꯅꯠꯇꯦ꯫ ꯑꯗꯒꯤ ꯑꯥꯔꯇꯤꯁ ꯑꯃꯅ ꯈꯤꯇꯪ ꯐꯠꯇꯅ ꯇꯧꯕꯗ ꯆꯣꯡꯁꯤꯜꯂꯒ ꯃꯌꯥꯝ ꯄꯨꯝꯅꯃꯛ ꯑꯣꯝꯁꯤꯜꯂꯒ ꯇꯧꯕ, ꯑꯁ, ꯈꯪꯗꯦ꯫ ꯀꯤꯁꯨ ꯀꯤꯖꯔꯦ, ꯇꯁꯦꯡꯅ ꯍꯥꯏꯇꯥꯔꯒꯗꯤꯀꯣ, ꯃꯅꯤꯄꯨꯔꯗ ꯑꯥꯔꯇꯤꯁ ꯑꯣꯏꯁꯤꯜꯂꯛꯄꯁꯦ ꯀꯤꯁꯨ ꯀꯤꯖꯔꯦ꯫ ꯀꯩꯒꯤꯅꯣ ꯍꯥꯏꯕꯗ, ꯇ꯭ꯔꯣꯜ ꯇꯧꯕ ꯌꯥꯝꯅ ꯍꯦꯜꯂꯤ ꯑꯃꯔꯣꯝꯗ, ꯁꯦꯡꯅ ꯍꯥꯏꯇꯥꯔꯒꯗꯤꯀꯣ, ꯈꯤꯇꯪ ꯍꯦꯛ ꯇꯧꯕꯒ ꯍꯦꯟꯅ, ꯀꯩ ꯍꯥꯏꯅꯤ, ꯑꯦꯛꯁꯄꯣꯖ ꯇꯧꯊꯣꯛꯇꯣꯛꯀꯤ, ꯏꯆꯥꯅꯤ, ꯏꯅꯥꯎꯅꯤꯀꯣ, ꯃꯣꯏ ꯑꯃꯅ ꯃꯌꯥꯝꯒꯤ ꯁꯦꯕꯥ ꯇꯧꯔꯤꯕꯅꯤ, ꯑꯗꯨ ꯃꯣꯏ ꯁꯨꯃꯥꯏꯅ ꯇꯧꯔꯛꯄꯁꯤꯗꯤ ꯅꯨꯡꯉꯥꯏꯇꯦꯅ ꯍꯥꯏꯕꯒꯤ ꯃꯍꯨꯠꯇ, ꯑꯁꯤꯅ ꯁꯤ ꯇꯧꯍꯧꯔꯦ, ꯁꯤꯅ ꯁꯤ ꯇꯧꯔꯦꯅ ꯐꯦꯁꯕꯨꯛꯁꯤꯗ ꯆꯨꯝꯒꯦꯔꯥ ꯆꯨꯝꯃꯣꯏꯔꯥ, ꯑꯃ ꯑꯣꯏꯒꯦꯔꯥ ꯑꯣꯏꯔꯣꯏꯔꯥ, ꯀꯔꯤꯅꯣ ꯁꯨꯈꯪ ꯈꯪꯗꯅ, ꯀꯃꯥꯏꯅ ꯇꯧꯔꯤꯅꯣ ꯀꯩꯅꯣ ꯈꯪꯗꯅ, ꯃꯤꯅ ꯂꯥꯟ ꯑꯃ ꯊꯥꯒꯠꯂꯛꯏꯕ ꯄꯣꯠꯇꯨꯗ ꯑꯗꯨꯝ ꯄꯨꯜꯂꯞ ꯌꯥꯎꯈꯤꯗꯣꯏꯅꯦꯕ꯫ ꯑꯗꯨ ꯁꯤꯒꯨꯝꯕ ꯄꯣꯠꯁꯦ ꯇꯁꯦꯡꯅ ꯇꯧꯖꯍꯟꯅꯤꯡꯗꯦ꯫ ꯑꯩ ꯔꯤꯀ꯭ꯋꯦꯁ ꯇꯧꯖꯔꯤ ꯃꯌꯥꯝꯗꯀꯣ, ꯂꯤꯂꯥ ꯍꯥꯠꯇꯣꯛꯄꯤꯒꯅꯨ꯫ ꯐꯤꯂꯝ ꯀꯥꯡꯕꯨꯒꯤ, ꯐꯤꯂꯝ ꯇꯧꯖꯔꯤꯕ, ꯄꯩꯁꯥ ꯄꯨꯊꯣꯛꯏꯕ ꯄ꯭ꯔꯗ꯭ꯌꯨꯁꯔꯁꯤꯡ, ꯐꯤꯂꯝꯁꯦ ꯅꯣꯏꯅ ꯅꯝꯃꯒ ꯀꯣꯄꯤꯔꯥꯏꯠ ꯌꯥꯕ ꯌꯥꯗꯕ ꯈꯪꯗꯈꯩ ꯑꯗꯨꯃꯥꯏꯅ ꯑꯗꯨꯝ ꯊꯥꯗꯣꯛꯄꯤꯕ ꯈꯣꯠꯄꯤꯕ ꯃꯌꯥꯝꯁꯦ ꯇꯧꯕꯤꯒꯅꯨ꯫ ꯑꯩꯈꯣꯏꯅ ꯑꯩꯈꯣꯏ ꯃꯁꯦꯟ ꯍꯥꯠꯇꯣꯛꯆꯕꯅꯦꯕ ꯑꯗꯨꯗꯤ꯫ ꯑꯗꯨꯅ ꯇꯧꯕꯤꯒꯅꯣꯕ ꯃꯌꯥꯝ꯫ ꯑꯁꯨꯛ ꯋꯥꯅ ꯌꯦꯡꯉꯨꯅꯦ, ꯅꯍꯥꯟꯈꯩ ꯂꯤꯂꯥ ꯆꯠꯂꯨꯗ꯭ꯔꯦ, ꯀꯣꯔꯣꯅꯥ ꯂꯩꯁꯤꯜꯂꯛꯑꯦ, ꯀꯣꯔꯣꯅꯥꯗ ꯑꯥꯔꯇꯤꯁ ꯄꯨꯝꯅꯃꯛ ꯋꯥꯕ ꯌꯥꯕ ꯋꯥꯔꯦ, ꯀꯣꯔꯣꯅꯥ ꯃꯅꯨꯡꯗ ꯑꯥꯔꯇꯤꯁ ꯁꯤꯕ ꯌꯥꯕꯁꯨ ꯁꯤꯈ꯭ꯔꯦ, ꯃꯌꯥꯝ ꯑꯗꯨꯝ ꯈꯪꯕꯤꯔꯝꯒꯅꯤ ꯃꯅꯤꯄꯨꯔꯒꯤꯀꯣ꯫ ꯋꯥꯕ ꯌꯥꯕ ꯋꯥꯔꯦ, ꯑꯗꯨꯒꯤ ꯃꯇꯨꯡꯗ ꯑꯃꯨꯛ ꯂꯤꯂꯥꯁꯦ ꯀꯕꯛ ꯀꯕꯛ ꯌꯥꯔꯛꯑꯦꯅ ꯇꯧꯔꯀꯥꯟꯗ ꯑꯃꯨꯛ ꯂꯥꯟ ꯑꯃꯨꯛ ꯇꯧꯁꯤꯟꯕꯤꯔꯦ, ꯂꯥꯟ ꯇꯧꯁꯤꯜꯂꯛꯇꯅ ꯑꯃꯨꯛ ꯄꯨꯔꯥ ꯄꯨꯔꯤ ꯇꯣꯔꯥ ꯇꯨꯝꯈꯩ ꯑꯃꯨꯛ ꯂꯦꯞꯄꯦ꯫ ꯂꯦꯞꯄ ꯃꯇꯝ ꯑꯃꯨꯛ ꯍꯟꯗꯛ ꯑꯃꯨꯛ ꯈꯖꯤꯛ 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 ꯆꯠꯄ ꯍꯧꯖꯔꯛꯄꯁꯦ ꯊꯥ ꯐꯥꯔꯝꯈꯤꯔꯣꯏꯕ꯫ ꯁꯤꯗ ꯑꯃꯨꯛ ꯁꯨꯝ ꯊꯤꯡꯖꯤꯟꯕꯤꯔꯤꯕ ꯍꯧꯖꯤꯛꯁꯦꯀꯣ, ꯂꯩꯕꯥꯛꯀꯤ ꯏꯔꯥꯡ ꯑꯁꯤꯗꯕꯨꯕ꯫ ꯑꯗꯨꯅ ꯑꯁꯤ ꯃꯔꯛꯁꯤꯗ ꯐꯨꯀꯠꯂꯒ, ꯁꯤ ꯃꯔꯛꯁꯤꯗ ꯌꯦꯡꯉꯨꯅꯦ, ꯁꯦꯟꯗꯥꯟ ꯂꯝꯕꯤꯁꯦ ꯈꯖꯤꯛ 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 ꯈꯤꯇꯪ ꯇꯧꯖꯔꯒ, ꯍꯧꯖꯤꯛꯇꯤ ꯑꯣꯐꯤꯁ ꯀꯥꯕ ꯃꯤ ꯀꯥꯅꯩ, ꯁ꯭ꯀꯨꯜ ꯆꯠꯄ ꯃꯤ ꯆꯠꯅꯔꯤ, ꯑꯗꯒꯤ ꯗꯨꯀꯥꯟ ꯊꯣꯡ ꯍꯥꯡꯅꯗꯅ ꯈꯣꯠꯇꯅ ꯇꯧꯔꯤ꯫ ꯕꯟ ꯍꯥꯏꯗꯣ ꯀꯩꯅꯣ ꯇꯧꯔ ꯀꯧꯕ ꯅꯠꯇꯕꯅꯤ꯫ ꯑꯗꯨꯕꯨ ꯑꯥꯔꯇꯤꯁ ꯑꯩꯈꯣꯏꯗꯗꯤ ꯇꯥꯏꯃꯤꯡꯗꯣ ꯌꯥꯔꯛꯇꯕꯅꯤ, ꯍꯔꯥꯎ ꯀꯨꯝꯍꯩ ꯊꯤꯡꯕꯗ ꯑꯩꯈꯣꯏ ꯄꯨꯝꯅꯃꯛ ꯂꯣꯏ ꯂꯦꯞꯇꯣꯏꯅꯦꯕ꯫ ꯂꯦꯞꯄꯤꯕꯅꯤꯅ ꯑꯩꯈꯣꯏꯗꯤ ꯈꯔ ꯇꯥꯟꯖꯔꯤꯕ ꯄꯣꯠꯇꯣ ꯃꯌꯥꯝꯗꯤ ꯑꯇꯩꯗꯤ ꯂꯣꯏꯅꯃꯛ ꯂꯩꯖꯩꯀꯣ꯫ ꯑꯣꯐꯤꯁ ꯑꯃꯗ ꯊꯕꯛ ꯇꯧꯖꯕ ꯑꯃ ꯇꯧꯕ ꯍꯥꯏꯁꯤꯗꯤ ꯃꯣꯏꯒꯤ ꯊꯥꯒꯤ ꯇꯣꯂꯣꯞ ꯑꯗꯨꯝ ꯄꯤꯔꯛꯇꯧꯕ ꯂꯩꯔꯕꯅꯤ꯫ ꯑꯩꯈꯣꯏꯗꯤ ꯇꯣꯂꯣꯞ ꯄꯤꯔꯛꯇꯧꯁꯨ ꯂꯩꯇꯦ꯫ ꯑꯩꯈꯣꯏ ꯆꯠꯇ꯭ꯔꯤꯕ ꯄꯣꯠꯇꯣ ꯑꯗꯨꯝ ꯃꯥꯡꯖꯔꯕꯅꯤ꯫ ꯂꯤꯂꯥ ꯑꯃ ꯆꯠꯂ ꯃꯥꯡꯖꯔꯛꯄ ꯍꯥꯏꯁꯦ ꯃꯥꯡꯖꯔꯕꯅꯤ꯫ ꯍꯟꯗꯛꯀꯤ ꯂꯤꯂꯥꯗꯨꯁꯨ ꯂꯤꯂꯥ ꯅꯨꯃꯤꯠꯁꯦ ꯑꯩꯈꯣꯏ ꯑꯍꯥꯟꯕ ꯋꯥꯡꯒꯣꯏꯗ ꯁꯥꯟꯅꯧꯔꯦ꯫ ꯋꯥꯡꯒꯣꯏ ꯅꯠꯇꯦ, ꯋꯥꯡꯖꯤꯡꯗ꯫ ꯋꯥꯡꯖꯤꯡꯗ ꯁꯥꯟꯅꯧꯔꯦ, ꯑꯗꯨꯒ ꯂꯤꯂꯥ ꯊꯤꯡꯖꯤꯟꯈꯤꯕ, ꯑꯔꯣꯏꯕꯁꯤꯅ ꯍꯤꯌꯥꯡꯊꯥꯡꯗ ꯊꯤꯡꯖꯤꯟꯈꯤꯕꯅꯦ꯫ ꯂꯤꯂꯥ ꯁꯤꯟ ꯑꯅꯤ ꯁꯨꯕ ꯊꯣꯛꯄ, ꯑꯩꯈꯣꯏꯒꯤ ꯐꯥꯔꯁ ꯁꯤꯟ ꯊꯣꯛꯄ ꯂꯣꯏꯔꯕ ꯃꯇꯨꯡꯗ ꯑꯩꯈꯣꯏꯒꯤ ꯗꯥ ꯁꯨꯔꯆꯥꯟ ꯍꯣꯏꯒꯤ, ꯃꯪꯂꯦꯝꯕꯤ ꯍꯣꯏꯒ ꯃꯨꯈꯥꯏ ꯍꯣꯏꯒꯤ ꯃꯣꯏꯒꯤ ꯁꯤꯟ ꯊꯣꯛꯄ ꯇꯪꯈꯥꯏ ꯆꯟꯗ꯭ꯔꯤꯉꯩꯗ ꯂꯤꯂꯥꯁꯦ ꯊꯤꯡꯖꯤꯜꯂꯛꯄꯅꯦꯕ꯫ ꯑꯗꯨ ꯊꯤꯡꯖꯤꯜꯂꯛꯄꯗꯨꯗꯒꯤꯗꯤ ꯑꯗꯨꯝ ꯇꯣꯛꯑꯦ, ꯎꯄꯥꯏ ꯂꯩꯇꯦ ꯍꯤꯌꯥꯡꯊꯥꯡꯗꯀꯣ꯫ ꯑꯗꯨꯗꯩ ꯂꯦꯞꯄꯗꯨꯅ ꯍꯧꯖꯤꯛ ꯑꯃꯨꯛ ꯂꯦꯞꯄꯛꯏꯁꯤꯅꯤ꯫ ꯑꯗꯨꯅꯦ, ꯑꯗꯣ ꯂꯤꯂꯥꯁꯦ ꯌꯥꯝ ꯅꯨꯡꯉꯥꯏꯇꯦ꯫ ꯗꯥ ꯁꯨꯔꯁꯨ ꯅꯍꯥꯟ ꯀꯞꯄꯦ, "ꯑꯁ, ꯑꯩꯈꯣꯏ ꯑꯥꯔꯇꯤꯁ ꯑꯩꯈꯣꯏꯁꯦ ꯍꯤꯡꯅꯤ ꯊꯥꯖꯔꯛꯇ꯭ꯔꯦ ꯁꯤ ꯇꯧꯔꯗꯤ" ꯀꯥꯏꯅ ꯃꯉꯣꯟꯗ ꯌꯥꯝ ꯅꯨꯡꯉꯥꯏꯇꯕ ꯐꯤꯂꯤꯡꯁ ꯑꯃ ꯎꯏꯌꯦꯕꯀꯣ꯫ ꯑꯗꯣ ꯅꯨꯡꯉꯥꯏꯖꯗꯕꯗꯣ ꯑꯗꯨ ꯎꯕꯗ, ꯍꯥꯏꯕꯗꯤ ꯊꯋꯥꯏ ꯍꯛꯆꯥꯡ ꯌꯥꯎꯅ ꯇꯧꯖꯔꯤꯕ, ꯑꯗꯒꯤ ꯃꯃꯥꯡꯗꯁꯨ ꯌꯦꯡꯉꯨꯅꯦ, ꯑꯩꯈꯣꯏ ꯗꯥ ꯁꯨꯔꯆꯥꯟ, ꯃꯌꯥꯝꯅ ꯃꯪꯂꯦꯝꯕꯤ ꯁꯥꯕꯤ, ꯃꯁꯝꯗꯣ ꯇꯥꯔꯦ, ꯇꯥꯔꯤꯕ ꯄꯣꯠꯇꯨ ꯑꯃꯨꯛ ꯐꯦꯁꯕꯨꯛ ꯀꯔꯤ ꯀꯔꯥꯁꯤꯗ ꯑꯗꯨꯁꯨ ꯂꯣꯏꯅ ꯁꯕꯥꯛ ꯐꯥꯛꯇꯣꯛꯄꯤꯗꯅ ꯂꯣꯏꯔꯦ꯫ "ꯑꯩꯈꯣꯏꯒꯤ ꯑꯥꯔꯇꯤꯁꯅꯤꯀꯣ, ꯁꯤꯃ ꯑꯇꯣꯞꯄ ꯃꯤꯅ ꯎꯈ꯭ꯔ ꯇꯥꯔꯒꯗꯤ ꯑꯩꯈꯣꯏꯒꯤ ꯏꯖꯠ ꯃꯥꯡꯕꯅꯤꯀꯣ, ꯑꯗꯨ ꯑꯣꯏꯇꯥꯔꯒꯗꯤ ꯁꯤꯁꯦ ꯊꯥꯗꯣꯛꯄꯤꯒꯨꯝꯁꯤꯗ" ꯍꯥꯏꯔꯀꯥꯟꯗ ꯋꯥꯈꯜꯗꯨ ꯑꯐꯕꯔꯣꯝꯗ ꯈꯟꯊꯕꯤꯌꯣꯕ꯫ ꯉꯥꯏꯍꯥꯛꯀꯤ ꯅꯣꯛꯄ, ꯉꯥꯏꯍꯥꯛꯀꯤ ꯚ꯭ꯌꯨꯋꯔꯁ ꯌꯥꯝꯅꯕ ꯍꯣꯠꯅꯕꯗꯨꯗ ꯏꯌꯥꯝꯕꯗꯨꯅ ꯃꯁꯝ ꯇꯥꯗꯣ ꯇꯥꯅꯤꯡꯗꯅ ꯇꯥꯕ ꯅꯠꯇꯦ꯫ ꯁꯣꯏꯕ ꯍꯥꯏꯁꯦ, ꯃꯤꯑꯣꯏꯕ ꯍꯥꯏꯁꯦ ꯇꯝꯕ ꯉꯝ ꯄꯣꯟꯇꯦ꯫ ꯃꯥꯅ ꯍꯦꯛ ꯂꯤꯂꯥ ꯌꯥꯎꯔꯛꯄꯗꯒꯤꯅꯦ, ꯑꯗꯨꯅ ꯑꯍꯥꯟꯕꯅꯦ ꯍꯥꯏ, ꯃꯥ ꯑꯗꯨꯃꯥꯏꯅꯒ ꯃꯁꯝ ꯇꯥꯕ ꯈꯨꯗꯣꯡꯊꯤꯕ ꯊꯦꯡꯅꯕꯁꯦꯀꯣ꯫ ꯑꯗꯣ ꯑꯩꯈꯣꯏ ꯃꯦꯀꯞ ꯔꯨꯝ ꯃꯅꯨꯡꯗ ꯃꯥꯅ ꯌꯥꯝ ꯅꯨꯡꯉꯥꯏꯇꯅ ꯇꯧꯋꯦ, "ꯂꯤꯂꯥꯁꯦ ꯑꯩ ꯂꯦꯞꯄꯁꯤꯔ ꯈꯪꯗꯦ ꯈꯣꯠꯇꯦ" ꯀꯥꯏꯅ ꯇꯧꯔꯒꯀꯣ, "ꯑꯩ ꯉꯝꯃꯔꯣꯏ, ꯑꯩ ꯉꯝꯃꯔꯣꯏ, ꯑꯩ ꯏꯀꯥꯏꯕꯗ ꯊꯣꯛꯄ ꯉꯝꯗꯦ"꯫ ꯑꯩꯅ, ꯑꯩꯈꯣꯏ ꯃꯌꯥꯝ ꯐꯥꯖꯤꯜꯂꯦ, "ꯀꯩꯅꯣꯍꯦ, ꯑꯁꯤꯒꯨꯝꯕ ꯁꯣꯏꯕ ꯍꯥꯏꯁꯦ ꯂꯣꯏꯅ ꯇꯧꯅꯔꯤ ꯉꯥꯛꯇꯅꯤ, ꯀꯔꯤꯝ ꯃꯋꯥ ꯂꯧꯔꯨꯅꯨꯁꯦ, ꯚꯥꯕꯣꯛꯁꯤꯡꯁꯤꯅ ꯉꯥꯏꯔꯤꯁꯤꯗꯤ", ꯑꯗꯨ ꯇꯧꯔꯒ, "ꯑꯁ, ꯀꯩꯁꯨ ꯈꯜꯂꯨꯅꯨ", ꯑꯗꯨ ꯃꯉꯣꯟꯗ ꯍꯥꯏꯕꯗꯤ ꯊꯧꯅꯥ ꯑꯣꯏꯅ ꯍꯥꯞꯄꯤꯌꯦꯕ꯫ ꯑꯗꯣ ꯃꯥꯁꯨ ꯑꯗꯨꯝ ꯊꯣꯛꯁꯨ ꯊꯣꯛꯈꯤ ꯑꯗꯨ ꯅꯨꯃꯤꯠꯇꯣꯀꯣ꯫ ꯌꯥꯝ ꯊꯥꯒꯠꯂꯦ ꯑꯩꯈꯣꯏ ꯗꯥ ꯁꯨꯔꯆꯥꯟꯀꯣ, ꯃꯥꯒꯤꯗꯤ ꯌꯥꯝ ꯊꯥꯒꯠꯂꯤ, ꯃꯥꯅ ꯑꯗꯨꯃꯥꯏꯅꯒ ꯇꯧꯕꯗꯣ꯫ ꯑꯩꯈꯣꯏꯗ ꯑꯣꯏꯇꯥꯔꯒꯗꯤ ꯑꯩꯁꯨ ꯃꯉꯥꯏ, ꯀꯃꯥꯏꯅ ꯑꯁ ꯅꯨꯡꯉꯥꯏꯔꯣꯏꯕ ꯋꯥꯈꯟꯗꯣ꯫ ꯑꯗꯣ ꯃꯥꯗꯤ ꯑꯗꯨꯝ ꯊꯣꯛꯑꯦ꯫ ꯑꯗꯣ ꯃꯌꯥꯝꯅ ꯈꯨꯕꯥꯛ ꯈꯨꯗꯅꯒ ꯇꯧꯕꯤꯔꯛꯑꯦ, ꯃꯌꯥꯝ ꯚꯥꯕꯣꯛ ꯌꯦꯡꯕꯤꯔꯤꯕ ꯃꯌꯥꯝꯗꯨꯅꯀꯣ꯫ ꯑꯗꯣ ꯀꯔꯝꯕ ꯁꯔꯛꯇ ꯁꯣꯁꯦꯜ ꯃꯦꯗꯤꯌꯥꯁꯤꯗꯕꯨꯅꯦ, ꯉꯥꯛꯇꯪ ꯀꯩꯁꯨ ꯅꯠꯇꯕꯗ ꯃꯀꯣꯛ ꯉꯥꯛꯇꯪ ꯃꯁꯝ ꯇꯥꯕꯗꯨꯗ ꯅꯝ ꯂꯩꯔꯝꯃꯤꯁꯤꯅꯦ ꯚꯤꯗꯤꯑꯣ ꯃꯇꯦꯛꯇꯣ꯫ ꯀꯔꯝꯕ ꯁꯔꯛꯇ ꯆꯪꯁꯤꯜꯂꯒ ꯍꯦꯛꯇ ꯅꯝꯃꯤꯅꯣ ꯈꯪ ꯄꯣꯟꯇꯦ꯫ ꯑꯗꯣ ꯅꯝꯃ ꯂꯩꯔꯝꯃꯤꯅꯦ꯫ ꯅꯝꯃꯤꯕ ꯄꯣꯠꯇꯣ ꯀꯛꯊꯠꯂꯒ ꯑꯃꯨꯛ ꯁꯨꯃꯥꯏꯅ ꯇꯧꯈ꯭ꯔꯦꯅ ꯑꯃꯨꯛ ꯊꯥꯗꯣꯔꯛꯏꯅꯦꯕ꯫ ꯑꯗꯨꯅꯦꯕ꯫ ꯑꯗꯣ ꯑꯗꯨꯒꯨꯝꯕ ꯄꯣꯠꯁꯦ ꯇꯧꯕꯤꯒꯅꯣꯁꯨ ꯐꯅꯌꯥꯝ ꯍꯥꯏꯈ꯭ꯔꯕꯅꯤ, ꯑꯗꯨꯁꯨ ꯑꯗꯨꯝ ꯇꯧꯕ ꯌꯥꯎꯋꯤ꯫ ꯑꯗꯣ ꯍꯧꯖꯤꯛꯇꯤ ꯁꯣꯁꯦꯜ ꯃꯦꯗꯤꯌꯥꯗ ꯀꯛꯊꯠꯄꯤꯔꯣ ꯈꯣꯠꯂꯣꯅ ꯔꯤꯀ꯭ꯋꯦꯁ ꯇꯧꯃꯟꯕꯗꯤ ꯈꯔꯗꯤ ꯀꯛꯈ꯭ꯔꯕꯒꯨꯝ ꯇꯧꯕꯅꯦꯕꯀꯣ꯫ ꯑꯗꯨꯅꯦ, ꯑꯗꯣ ꯃꯌꯥꯝ ꯁꯤꯅꯤꯗ꯫ ꯑꯗꯣ ꯃꯌꯥꯝ ꯁꯥꯎꯕꯤꯒꯅꯨ, ꯋꯥꯔꯧꯕꯤꯒꯅꯨ꯫ ꯑꯩꯅ ꯍꯥꯏꯖꯔꯤꯕꯁꯦꯀꯣ, ꯅꯣꯏꯅ ꯀꯃꯦꯟ ꯄꯤꯅꯤꯡꯉꯤꯕ, ꯅꯣꯏꯅ ꯍꯥꯏꯅꯤꯡꯕ ꯄꯣꯠꯇꯣ ꯑꯗꯨꯝ ꯍꯥꯏꯕꯤꯔꯛꯑꯣ꯫ ꯑꯁꯤ ꯀꯃꯦꯟꯗ ꯑꯣꯏꯔꯁꯨ ꯍꯥꯏꯕꯤꯔꯛꯑꯣ꯫ ꯂꯤꯂꯥ ꯃꯐꯝꯗ ꯊꯦꯡꯅꯕ ꯑꯣꯏꯔꯒ ꯂꯤꯂꯥ ꯃꯐꯝꯗ "ꯅꯪ ꯑꯗꯨꯒꯤꯗꯨ ꯋꯥꯠꯂꯦ, ꯅꯣꯏ ꯄꯥꯔꯇꯤꯒꯤꯁꯦ ꯑꯁꯤ ꯋꯥꯠꯂꯤ, ꯅꯣꯏꯒꯤꯁꯦ ꯁꯤ ꯍꯥꯞꯆꯤꯜꯂꯨ, ꯂꯤꯂꯥꯁꯦ ꯁꯤ ꯇꯧꯁꯤꯜꯂꯨꯅ" ꯁꯖꯦꯁꯟ ꯄꯤꯔꯛꯑꯣꯕ꯫ ꯑꯗꯨꯗꯤ ꯑꯩꯈꯣꯏ ꯋꯥꯔꯝ welcome ꯇꯧꯖꯒꯦꯕ ꯅꯣꯏꯗ ꯀꯣ꯫ ꯍꯥꯔꯠ ꯑꯦꯟ ꯁꯣꯜ ꯑꯩꯈꯣꯏ ꯄꯨꯂꯞ ꯊꯥꯗꯣꯛꯆꯔꯒꯅꯦ, ꯅꯣꯏꯅ ꯍꯥꯏꯕ ꯄꯨꯝꯅꯃꯛꯇꯣ ꯑꯩꯈꯣꯏ ꯇꯥꯖꯒꯦꯕ, ꯇꯧꯖꯒꯦꯕ꯫ ꯑꯗꯨꯗꯤ ꯅꯠꯇꯅꯅꯦ, ꯃꯤꯒꯤ ꯑꯁꯣꯏꯕ ꯊꯤꯔꯒ ꯑꯗꯨꯃꯥꯏꯅ ꯇꯧꯔꯒ ꯇꯧꯕ, ꯑꯗꯒꯤ ꯂꯤꯂꯥꯁꯦ ꯃꯤꯅꯤꯠ ꯑꯗꯨꯛ ꯁꯥꯡꯕ, ꯑꯗꯥ ꯁꯥꯡꯕ ꯍꯥꯏꯅ ꯅꯣꯏꯅ ꯅꯝꯃ ꯊꯥꯗꯣꯛꯄꯤꯔꯛꯏꯗꯣ ꯇꯧꯕꯤꯒꯅꯣ꯫ ꯑꯩꯒꯤ ꯔꯤꯀ꯭ꯋꯦꯁꯅꯦ꯫ ꯀꯩꯒꯤꯅꯣꯗ ꯃꯤ ꯄꯨꯝꯅꯃꯛꯁꯦ ꯑꯗꯨꯅ ꯆꯥꯖꯔꯤꯕꯅꯦꯕ꯫ ꯅꯣꯏꯅ ꯃꯤꯒꯤ ꯄꯨꯛꯆꯥꯛꯇꯣ ꯊꯥꯗꯠꯄ ꯀꯧꯋꯦꯕ ꯑꯗꯣ꯫ ꯅꯣꯏꯒꯤ ꯉꯥꯏꯍꯥꯛꯀꯤ ꯂꯥꯏꯛ, ꯁꯤꯌꯥꯔ, ꯁꯕꯁꯀ꯭ꯔꯥꯏꯕ ꯄꯥꯝꯕꯒꯤꯗꯃꯛꯇ ꯑꯥꯔꯇꯤꯁ ꯍꯥꯠꯇꯣꯛꯑꯦꯕ꯫ ꯑꯗꯨꯗꯤ ꯇꯧꯕꯤꯒꯅꯨ꯫ ꯁꯤ ꯍꯥꯏꯖꯒꯦ ꯃꯌꯥꯝ ꯀꯣ꯫ ꯑꯗꯣ ꯋꯥꯔꯧꯕꯤꯕ ꯌꯥꯗꯦ꯫ ꯉꯥꯏꯍꯥꯛꯀꯤ ꯁꯥꯎꯅꯤꯡꯕꯒꯤꯅꯦ, ꯑꯍꯦꯟꯕ ꯀꯩꯀꯥ ꯍꯥꯏꯖꯈ꯭ꯔꯁꯨ ꯃꯌꯥꯝꯅ ꯉꯥꯛꯄꯤꯌꯣꯀꯣ꯫ ꯍꯧꯖꯤꯛꯁꯦ ꯋꯥꯁꯦ ꯌꯥꯝ ꯋꯥꯏꯑꯦ ꯏꯁꯥꯁꯦꯀꯣ꯫ ꯀꯩꯒꯤꯅꯣꯗ ꯂꯤꯂꯥ ꯆꯠꯂꯨꯔꯒ ꯁꯨꯃꯥꯏꯅ ꯈꯪꯂꯦꯞ ꯂꯦꯞꯄꯁꯦ ꯌꯥꯝ ꯋꯥꯏꯑꯦꯕ꯫ ꯆꯠꯈ꯭ꯔꯒꯗꯤ ꯈꯔ ꯐꯩꯌꯦ꯫ ꯑꯗꯩ ꯁꯥꯒ ꯁꯥꯔꯤ ꯏꯁꯥꯁꯦꯀꯣ꯫ ꯑꯗ ꯚꯤꯗꯤꯑꯣ ꯅꯝꯗꯕꯁꯤꯁꯨ ꯃꯌꯥꯝꯅ ꯈꯪꯅꯤꯡꯉꯝꯒꯅꯤ꯫ ꯚꯤꯗꯤꯑꯣꯁꯦ ꯂꯥꯁꯂꯤ ꯑꯩꯅ ꯅꯝꯗ꯭ꯔꯤꯁꯦ ꯂꯤꯂꯥ ꯑꯗꯨꯝ ꯆꯠꯄꯒꯤ ꯁꯪꯗꯕ, ꯃꯇꯝꯁꯦ ꯀꯥꯏꯊꯣꯛꯄ ꯉꯝꯗꯕ, ꯅꯣꯡ ꯐꯥꯗꯣꯛ ꯂꯦꯞꯄꯗꯨꯁꯨꯅꯦ ꯚꯤꯗꯤꯑꯣ ꯅꯝꯕꯒꯤ ꯑꯩꯉꯣꯟꯗ ꯏꯟꯇꯔꯦꯁꯇꯣ ꯂꯩꯇ꯭ꯔꯦ꯫ ꯑꯁ, ꯉꯥꯛꯇꯪ ꯄꯣꯊꯥꯍꯧꯔꯗꯤ, ꯉꯥꯛꯇꯪ ꯇꯨꯝꯍꯧꯔꯗꯤ, ꯑꯗꯩ ꯐꯨꯔꯤꯠ ꯁꯤꯃ ꯁꯦꯝꯍꯧꯔꯗꯤꯅꯀꯣ, ꯁꯤ ꯑꯗꯨꯝ ꯁꯦꯝꯕ ꯁꯥꯔꯤꯕ ꯃꯌꯥꯝꯁꯦ ꯁꯦꯝꯍꯧꯔꯗꯤꯅ ꯑꯗꯨꯃꯥꯏꯅ ꯈꯜꯂꯦ꯫ ꯑꯗꯨꯒꯤꯅꯤ꯫ ꯑꯗꯣ ꯃꯌꯥꯝ, ꯑꯩꯅ ꯂꯥꯟꯈꯤꯕ ꯁꯣꯏꯈꯤꯕ ꯌꯥꯎꯔꯁꯨ ꯃꯌꯥꯝ ꯀꯅꯥ ꯅꯠꯇꯦ, ꯏꯆꯤꯟ ꯏꯅꯥꯎꯅꯤ, ꯅꯅꯥꯎꯃꯛꯅꯤ ꯈꯟꯗꯅ ꯃꯌꯥꯝ ꯉꯥꯛꯄꯤꯌꯣ꯫ ꯑꯩꯅ ꯑꯁꯣꯏꯕ ꯃꯃꯥꯡꯗꯁꯨ ꯍꯥꯏꯖꯈꯤꯕꯗ ꯑꯁꯣꯏꯕ ꯌꯥꯎ ꯇꯥꯔꯒꯁꯨ ꯃꯌꯥꯝꯅ ꯉꯥꯛꯄꯤꯌꯣ꯫ ꯑꯗꯨꯅꯦ, ꯑꯗꯨ ꯃꯇꯨꯡꯗ ꯑꯩꯒꯤ ꯚꯤꯗꯤꯑꯣꯁꯤ ꯌꯦꯡꯉꯕ ꯃꯇꯨꯡꯗꯗꯤ ꯄ꯭ꯂꯤꯖ ꯃꯌꯥꯝ ꯒ꯭ꯌꯥꯟ ꯇꯥꯕꯤꯔꯣ, ꯇꯧꯕꯤꯔꯛꯀꯅꯨ꯫ ꯑꯩꯈꯣꯏ ꯌꯥꯝ ꯋꯥꯖꯔꯤ, ꯌꯥꯝ ꯋꯥꯅ ꯍꯣꯠꯅꯖꯔꯤꯕꯅꯤ ꯂꯤꯂꯥꯁꯦꯀꯣ꯫ ꯍꯧꯖꯤꯛ ꯂꯤꯂꯥ ꯁꯨꯃꯥꯡ ꯂꯤꯂꯥꯁꯦ ꯍꯥꯏꯕꯒꯤ ꯋꯥꯅꯤ, ꯍꯧꯖꯤꯛ ꯀꯩꯁꯨ ꯌꯥꯝꯅ ꯍꯥꯟꯅ ꯑꯗꯨꯃꯥꯏꯅ ꯆꯦꯔꯤꯇꯤ ꯇꯧꯕ, ꯑꯗꯨ ꯑꯗꯥ ꯇꯧꯕ ꯑꯃꯠꯇ ꯇꯧꯈꯤꯗ꯭ꯔꯕꯅꯤ꯫ ꯃꯔꯛ ꯃꯔꯛꯇꯒ ꯇꯧꯕꯩ ꯋꯥꯅꯤ, ꯇꯧꯈꯤꯗ꯭ꯔꯦ꯫ ꯑꯗꯨ ꯂꯤꯂꯥꯁꯦ ꯀꯧꯕꯁꯦ, ꯑꯩꯈꯣꯏ ꯂꯤꯂꯥ ꯍꯟꯗꯛ ꯑꯁꯨꯛ ꯌꯥꯝ ꯂꯩꯕꯁꯦ, ꯃꯣꯏꯔꯥꯡ ꯁꯥꯏꯠ, ꯑꯩꯈꯣꯏ ꯃꯣꯏꯔꯥꯡ ꯁꯥꯏꯠ ꯂꯤꯂꯥ ꯏꯟꯊꯤ ꯅꯨꯡꯉꯥꯏ ꯆꯠꯇꯦ꯫ ꯑꯗ ꯑꯅꯝꯕ ꯆꯠꯂꯤꯁꯤꯡꯁꯤꯗꯤ ꯈꯔ ꯈꯔ ꯊꯥꯞ ꯊꯥꯞꯄ ꯖꯒꯥ ꯀꯣ, ꯑꯗꯨꯝꯕ ꯆꯠꯂꯦ꯫ ꯑꯗꯨꯅꯦ, ꯑꯗꯣ ꯀꯩꯁꯨ ꯂꯤꯂꯥꯁꯦ ꯁꯥꯟꯅꯐꯝ ꯂꯩꯁꯤꯜꯂꯛꯇ꯭ꯔꯦ꯫ ꯑꯊꯥꯞꯄ ꯍꯥꯏꯁꯦ, ꯑꯊꯥꯞꯄ ꯌꯥꯝ ꯊꯥꯞꯄꯁꯨ ꯌꯥꯗ, ꯀꯤꯗꯅ ꯆꯠꯅꯗꯕꯁꯨ ꯌꯥꯎꯏꯀꯣ꯫ ꯑꯗꯨꯕꯨ ꯀꯤꯔꯤꯁꯨ ꯀꯤꯅꯅꯦ ꯆꯠꯄꯁꯨ ꯌꯥꯎꯅꯔꯤꯅꯤ꯫ ꯁꯦꯜ ꯈꯔꯗꯕꯨ ꯐꯪꯉꯗꯤꯅ ꯍꯥꯏꯕ, ꯑꯗꯨ ꯆꯠꯂꯨꯕꯗ ꯑꯩꯈꯣꯏ ꯑꯐꯕ ꯊꯣꯛꯅꯤ, ꯐꯠꯇꯕ ꯊꯣꯛꯅꯤ ꯈꯪ ꯄꯣꯟꯇ꯭ꯔꯤꯕ꯫ ꯑꯗꯨꯕꯨ ꯈꯇꯪ ꯐꯪꯖꯔꯒꯗꯤ ꯍꯥꯏꯗꯅ ꯊꯋꯥꯏ ꯈꯨꯕꯥꯛꯇ ꯍꯥꯞꯄꯒ ꯆꯠꯅꯔꯤꯅꯦꯕ꯫ ꯄꯂꯦꯟꯁꯨ ꯍꯧꯖꯤꯛ ꯂꯤꯂꯥ ꯂꯩ, ꯄꯂꯦꯟꯁꯦ ꯃꯌꯥꯝꯗꯤ ꯂꯥꯟ ꯀꯜꯂꯦ, ꯀꯜꯂꯦ ꯍꯥꯏ, ꯑꯗꯣ ꯄꯂꯦꯟꯒꯤꯁꯨ ꯕꯥꯇꯣꯟ ꯇꯧꯔꯛꯑꯦ꯫ ꯑꯗꯣ ꯃꯣꯏꯁꯨ ꯑꯩꯈꯣꯏ ꯌꯦꯡꯖꯅꯤꯡꯗꯅ ꯅꯨꯡꯁꯤꯗꯅ ꯀꯧꯖꯔꯛꯏꯅꯦꯕ꯫ ꯑꯗꯣ ꯆꯠꯄ ꯅꯨꯃꯤꯠꯇꯨꯕꯨꯗꯤ ꯑꯩ ꯆꯠ ꯇꯥꯔꯒꯗꯤ ꯚꯤꯗꯤꯑꯣ ꯃꯇꯦꯛ ꯃꯇꯦꯛꯀꯨꯝꯕ ꯅꯝꯖꯔꯛꯀꯦ꯫ ꯑꯗꯣ ꯍꯧꯖꯤꯛꯇꯤ ꯂꯤꯂꯥꯁꯦ ꯄꯔꯦꯡ ꯁꯥꯅ ꯍꯥꯏꯗꯣꯛꯑꯒ ꯊꯝꯃꯤꯌꯦ, ꯇꯥꯡ ꯃꯣꯏꯅ ꯅꯨꯃꯤꯠ ꯊꯤꯡꯕꯗꯣ ꯑꯗꯨ ꯌꯧꯗ꯭ꯔꯤꯕꯅꯤꯅꯀꯣ꯫ ꯑꯗꯨꯅꯤ ꯃꯌꯥꯝ, ꯑꯗꯣ ꯉꯁꯤꯒꯤꯗꯤ ꯚꯤꯗꯤꯑꯣꯁꯦ ꯉꯁꯤꯒꯤꯗꯤ ꯁ꯭ꯋꯥꯏꯗ ꯂꯣꯏꯁꯤꯜꯂꯒꯦ꯫ ꯃꯌꯥꯝ, ꯑꯩꯅ ꯁꯣꯏꯈꯤꯕ ꯂꯥꯟꯈꯤꯕ ꯌꯥꯎꯔꯁꯨ ꯋꯥꯟꯁ ꯑꯒꯦꯟ ꯑꯃꯨꯛꯇ ꯉꯥꯛꯄꯤꯌꯣꯀꯣ꯫ ꯑꯗꯨꯗꯤ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯦ꯫ ꯚꯤꯗꯤꯑꯣ ꯌꯥꯝ ꯊꯥꯒꯠꯂꯛꯇꯦꯅ ꯋꯥꯔꯧꯕꯤꯒꯅꯨ, ꯑꯩꯁꯦ ꯁꯪꯗ ꯇꯧꯖꯕꯅꯦ꯫ ꯑꯗꯣ ꯂꯚ ꯌꯨ ꯑꯦꯕ꯭ꯔꯤꯋꯥꯟ꯫ ꯑꯗꯣ ꯃꯌꯥꯝ ꯀꯃꯦꯟ ꯄꯤꯕ ꯀꯥꯎꯕꯤꯔꯝꯒꯅꯨꯀꯣ, ꯁꯣꯏꯈ꯭ꯔꯒꯁꯨ꯫ I'm lastly, I'm so sorry꯫ ꯃꯌꯥꯝꯅ ꯉꯥꯛꯄꯤꯌꯣ꯫ ꯑꯗꯨꯗꯤ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯜꯂꯒꯦ, ꯃꯊꯪꯗ ꯊꯦꯡꯅꯔꯁꯦꯀꯣ꯫ ꯑꯗꯨꯒ ꯑꯅꯧꯕ ꯌꯦꯡꯕ ꯇꯥꯔꯒꯗꯤ please don't forget to like, subscribe and share ꯇꯧꯕꯤꯔꯝꯃꯣ꯫ ꯊꯣꯏ ꯃꯣꯏꯔꯥꯡꯁꯦ꯫ ꯑꯗꯣ ꯑꯩ ꯏꯟꯁꯇꯥ ꯄꯦꯖꯁꯨ ꯐꯦꯁꯕꯨꯛꯁꯨ ꯊꯣꯏ ꯃꯣꯏꯔꯥꯡ ꯍꯥꯏꯅ ꯂꯩꯕꯅꯤ, ꯑꯗꯣ ꯃꯌꯥꯝ ꯐꯣꯂꯣ ꯇꯧꯁꯤꯟꯕꯤꯔꯣ꯫ ꯃꯈꯥꯗ ꯍꯥꯞꯆꯔꯝꯒꯦ꯫ Bye, love you all.